ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯍꯟꯗꯛ ꯂꯥꯛꯂꯤꯕ ꯏꯔꯥꯡꯁꯤꯒ ꯃꯔꯤ ꯂꯩꯅꯅ ꯑꯩꯈꯣꯏꯒꯤ ꯃꯅꯤꯄꯨꯔꯗ ꯌꯥꯝꯅ ꯊꯨꯅ ꯁꯥꯟꯇꯤ ꯂꯥꯛꯅꯕ, ꯃꯌꯥꯝ ꯆꯔꯥꯡꯅꯔꯤꯕ, ꯑꯋꯥ ꯑꯅꯥ ꯇꯥꯔꯤꯕ ꯃꯌꯥꯝꯁꯤ ꯀꯣꯛꯅꯕꯒꯤꯗꯃꯛꯇ ꯑꯩꯈꯣꯏ MLA, minister ꯃꯌꯥꯝ ꯑꯃ ꯀꯟꯅ ꯍꯣꯠꯅꯔꯤ, ꯑꯗꯨ ꯄ꯭ꯔꯖꯥ ꯄꯕ꯭ꯂꯤꯛ ꯃꯌꯥꯝꯁꯨ ꯀꯟꯅ ꯍꯣꯠꯅꯕꯤꯔꯤ꯫ ꯑꯗꯨꯒꯤ ꯁꯔꯨꯛ ꯑꯃ ꯑꯣꯏꯅ ꯑꯩꯈꯣꯏ MLA ꯃꯥꯄꯟꯈꯛ ꯑꯍꯥꯟꯕꯒꯤ ꯑꯣꯏꯅ ꯑꯦꯗꯚꯥꯟꯁ ꯑꯣꯏꯅ ꯂꯥꯛꯆꯔꯀꯥꯟꯗ, ꯑꯩꯈꯣꯏ ꯑꯣꯅꯔꯦꯕꯜ ꯄ꯭ꯔꯥꯏꯝ ꯃꯤꯅꯤꯁꯇꯔ ꯎꯅꯅꯕ ꯀꯟꯅ ꯍꯣꯠꯅꯖꯩ꯫ ꯃꯗꯨ ꯍꯣꯠꯅꯕ ꯃꯇꯝꯗ USAꯒꯤ ꯚꯤꯖꯤꯠ ꯑꯃ ꯂꯩꯕꯅ ꯃꯔꯝ ꯑꯣꯏꯔꯀꯥꯟꯗ ꯑꯩꯈꯣꯏ ꯎꯅꯕ ꯐꯪꯍꯧꯗꯕꯗꯒꯤ ꯑꯩꯈꯣꯏꯅ ꯄ꯭ꯔꯖꯥꯒꯤ ꯐꯅꯕ ꯌꯦꯡꯖꯔꯀꯥꯟꯗ ꯃꯦꯃꯣꯔꯦꯟꯗꯝ ꯑꯃꯈꯛ ꯄꯤꯁꯤꯟꯖꯕꯅꯦ꯫ ꯃꯦꯃꯣꯔꯦꯟꯗꯝ ꯑꯗꯨꯒꯤ ꯃꯇꯥꯡꯗ ꯄꯕ꯭ꯂꯤꯛꯅ ꯌꯥꯝꯅ ꯁꯦꯡꯅ ꯈꯕꯔꯗ ꯀꯔꯤꯗ ꯄ꯭ꯔꯦꯁꯇ ꯌꯥꯎꯔꯛꯇꯕꯅ ꯃꯔꯝ ꯑꯣꯏꯔꯀꯥꯟꯗ ꯅꯩꯅꯕꯗ ꯁꯦꯡꯗꯕ ꯈꯔ ꯌꯥꯎꯕꯗꯒꯤ ꯑꯩꯈꯣꯏꯗ ꯂꯥꯟꯅ ꯎꯕꯒꯨꯝꯕ ꯑꯗꯨꯒꯨꯝꯕ ꯌꯥꯎꯔꯦ꯫ ꯃꯁꯤꯗꯪ ꯑꯩꯈꯣꯏ ꯃꯌꯥꯝ ꯄꯨꯟꯅ ꯁꯦꯡꯗꯣꯛꯆꯒꯦ ꯍꯥꯏꯗꯅ ꯑꯩꯈꯣꯏ ꯈꯟꯖꯕꯅꯤ꯫ ꯑꯩꯈꯣꯏ ꯄ꯭ꯔꯦꯁꯇ ꯀꯔꯤꯗ ꯊꯣꯛꯆꯔꯒ ꯍꯥꯏꯖꯕꯁꯤ ꯁꯤꯒꯨꯝꯕ ꯇꯥꯟꯖꯥꯁꯤꯗ ꯑꯁꯣꯏ ꯑꯉꯥꯝ ꯌꯥꯎꯒꯗ꯭ꯔꯥ ꯍꯥꯏꯅ ꯑꯩꯈꯣꯏ ꯁꯨꯛꯊꯣꯛ ꯊꯣꯛꯆꯗꯕꯅꯤ꯫ ꯑꯗꯨꯕꯨ ꯇꯉꯥꯏ ꯐꯗꯅ ꯃꯌꯥꯝꯒꯤ ꯆꯤꯡꯅꯔꯤꯗꯨ ꯀꯣꯛꯅꯕꯒꯤꯗꯃꯛꯇ ꯑꯩꯈꯣꯏ ꯊꯣꯛꯆꯔꯛꯄꯅꯤ꯫ ꯀꯔꯤꯒꯨꯝꯕ ꯑꯩꯈꯣꯏ ꯏꯝꯐꯥꯜ ꯐ꯭ꯔꯤ ꯄ꯭ꯔꯦꯁ ꯑꯗꯩ ꯑꯇꯩ ꯑꯇꯩ ꯈꯔ ꯄ꯭ꯔꯦꯁꯀꯤ ꯃꯦꯗꯤꯌꯥꯒꯤ ꯀꯩꯅꯣ ꯈꯔꯗ, ꯑꯩꯈꯣꯏꯒꯤ ꯄ꯭ꯂꯦꯠꯐꯣꯝ ꯈꯔꯗ MLA ꯃꯥꯄꯟꯅ ꯄꯤꯁꯤꯜꯂꯨꯕ ꯃꯦꯃꯣꯔꯦꯟꯗꯝꯗꯣ ꯃꯗꯨ ꯑꯩꯈꯣꯏꯒꯤ ꯄ꯭ꯔꯦꯁꯤꯗꯦꯟ ꯔꯨꯜ ꯏꯟꯚꯥꯏꯠ ꯇꯧꯕ ꯑꯗꯨꯒꯨꯝꯕ ꯀꯩꯅꯣ ꯑꯃꯅꯤ ꯍꯥꯏꯗꯅ ꯇꯥꯛꯄꯤꯔꯛꯄ ꯑꯗꯨꯒꯨꯝꯕ ꯌꯥꯎꯔꯦ ꯍꯥꯏꯗꯅ ꯑꯩꯈꯣꯏꯗ ꯄꯥꯎ ꯐꯪꯖꯩ꯫ ꯃꯗꯨ ꯑꯩꯈꯣꯏ ꯑꯃꯨꯛꯇꯪ ꯁꯦꯡꯗꯣꯛꯆꯒꯦ ꯇꯧꯖꯕꯅꯤ꯫ ꯌꯥꯝ ꯅꯨꯡꯉꯥꯏꯖꯩ, ꯁꯥꯇ꯭ꯔꯒꯤ ꯁꯪꯁꯊꯥꯟ ꯇꯔꯨꯛꯅ ꯊꯣꯛꯄꯤꯔꯛꯑꯒ ꯍꯧꯖꯤꯛ ꯅꯨꯃꯤꯠ 49ꯅꯤ ꯁꯨꯖꯤꯜꯂꯛꯑꯕ ꯏꯔꯥꯡꯁꯤꯗ ꯃꯈꯣꯏꯁꯨ ꯁꯔꯨꯛ ꯌꯥꯔꯒ ꯁꯥꯟꯇꯤ ꯄꯨꯔꯛꯅꯕ ꯀꯟꯅ ꯍꯣꯠꯅꯕꯁꯤꯗ ꯃꯈꯣꯏꯁꯨ ꯀꯟꯅ ꯑꯦꯛꯇꯤꯚ ꯔꯣꯜ ꯂꯧꯕꯤꯔꯛꯄ ꯑꯩꯈꯣꯏ ꯌꯥꯝ ꯅꯨꯡꯉꯥꯏꯖꯩ꯫ ꯑꯩꯈꯣꯏꯅ ꯊꯥꯖꯖꯕꯗ ꯁꯥꯇ꯭ꯔꯁꯤꯡꯒꯤ ꯑꯣꯏꯕ ꯑꯉꯥꯡꯁꯤꯡꯒꯤ ꯃꯤꯡ ꯆꯟꯕ ꯐꯪꯗꯕ, ꯑꯣꯟꯂꯥꯏꯟꯗ ꯐꯣꯔꯃꯦꯂꯤꯇꯤ ꯇꯧꯒꯗꯧꯕ, ꯇꯦꯛꯅꯤꯀꯦꯜ ꯑꯦꯖꯨꯀꯦꯁꯟ, ꯃꯦꯗꯤꯀꯦꯜꯒꯤ ꯀꯔꯤꯒꯤ ꯇꯧꯒꯗꯧꯕ ꯃꯌꯥꯝꯗꯨ ꯋꯥꯗꯅ ꯂꯩꯔꯤꯕ, ꯉꯝꯗꯅ ꯂꯩꯔꯤꯁꯤꯃꯁꯨ ꯁ꯭ꯄꯦꯁꯦꯜ ꯑꯦꯔꯦꯟꯖꯃꯦꯟ ꯇꯧꯅꯕ, ꯁ꯭ꯄꯦꯁꯦꯜ ꯃꯦꯖꯔ ꯂꯧꯔꯒ ꯇꯧꯕꯤꯅꯕ ꯁꯥꯇ꯭ꯔꯒꯤ ꯁꯪꯁꯊꯥꯟ ꯇꯔꯨꯛꯁꯤꯅꯁꯨ ꯑꯩꯈꯣꯏ ꯄꯨꯟꯅ ꯇꯧꯃꯤꯟꯅꯒꯅꯤ ꯍꯥꯏꯕꯒꯤ ꯊꯥꯖꯕꯗꯨ ꯑꯩꯈꯣꯏ ꯃꯌꯥꯝ ꯆꯦꯠꯅ ꯊꯝꯖꯒꯦ꯫ ꯇꯁꯦꯡꯅ ꯑꯩꯈꯣꯏꯅ ꯃꯦꯃꯣꯔꯦꯟꯗꯝ ꯄꯤꯁꯤꯟꯖꯕꯁꯤ, ꯑꯩꯈꯣꯏ ꯀꯩꯅꯣ, ꯑꯩꯈꯣꯏ ꯃꯌꯥꯝ ꯈꯟꯅꯔꯕ ꯃꯇꯨꯡꯗ ꯑꯩꯈꯣꯏ ꯃꯦꯃꯣꯔꯦꯟꯗꯝꯁꯤ ꯑꯍꯥꯟꯕꯗ ꯑꯣꯅꯔꯦꯕꯜ ꯄ꯭ꯔꯥꯏꯝ ꯃꯤꯅꯤꯁꯇꯔ ꯎꯅꯕꯒꯤ ꯑꯦꯄꯣꯏꯟꯠꯃꯦꯟꯠ ꯀꯔꯤꯒꯤꯗꯃꯛꯇ ꯑꯩꯈꯣꯏ ꯁꯤꯗ ꯂꯥꯛꯈꯤꯕꯅꯣ, ꯑꯩ ꯊꯝꯖꯒꯦ꯫ ꯑꯩꯈꯣꯏ ꯄꯨꯟꯃꯤꯟꯅꯕ ꯑꯩꯈꯣꯏ ꯄꯨꯝꯅꯃꯛ ꯉꯁꯤ 9ꯃꯛꯇꯤ ꯁꯨꯗ꯭ꯔꯦ, ꯑꯌꯥꯝꯕ ꯂꯣꯏꯅ ꯊꯣꯛꯅꯈ꯭ꯔꯦ꯫ ꯑꯩꯈꯣꯏ ꯄꯨꯟꯖꯔꯝꯕꯁꯤ ꯑꯁꯦꯡꯕꯒꯤꯗꯤ ꯏꯍꯥꯟ ꯍꯥꯟꯕ ꯑꯣꯏꯅ ꯏꯔꯥꯡꯁꯤ ꯍꯧꯔꯛꯑ ꯃꯇꯨꯡꯗ ꯑꯩꯈꯣꯏꯒꯤ ꯅꯨꯡꯁꯤꯖꯔꯕ ꯑꯩꯈꯣꯏ ꯃꯔꯨꯞ ꯀꯂꯤꯛ ꯑꯣꯅꯔꯦꯕꯜ MLA, ꯑꯇꯣꯞꯄ ꯑꯩꯈꯣꯏꯒꯤ ꯀꯨꯀꯤꯒꯤ ꯏꯆꯤꯟ ꯏꯅꯥꯎꯁꯤꯡ, MLAꯁꯤꯡꯅ ꯃꯈꯣꯏ ꯆꯠꯂꯒ ꯃꯈꯣꯏ ꯄꯦꯟꯗꯕꯗꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃ ꯇꯥꯜꯂꯛꯄ, ꯑꯗꯨꯒꯤ ꯃꯊꯪ ꯇꯥꯔꯛꯄꯗ ꯅꯨꯡꯁꯤꯖꯔꯕ ꯏꯆꯤꯟ ꯏꯅꯥꯎ ꯑꯩꯈꯣꯏꯒꯤ ꯑꯣꯅꯔꯦꯕꯜ MLAꯁꯤꯡ, ꯃꯤꯅꯤꯁꯇꯔꯁꯤꯡ ꯌꯥꯎꯕ ꯅꯥꯒꯥꯒꯤ MLA 10ꯅ ꯑꯃꯨꯛ ꯆꯠꯂꯨꯕ, ꯆꯠꯂꯨꯔꯒ ꯊꯣꯔꯒ ꯄ꯭ꯔꯦꯁ ꯕ꯭ꯔꯤꯐꯤꯡ ꯇꯧꯕꯗ ꯑꯩꯈꯣꯏ ꯀꯔꯤꯒꯨꯝꯕ ꯑꯦꯅꯤ ꯑꯦꯒ꯭ꯔꯤꯃꯦꯟ ꯇꯧꯕꯗ ꯅꯥꯒꯥꯒꯤ ꯂꯝ ꯁꯣꯛꯄ ꯌꯥꯔꯣꯏ ꯍꯥꯏꯅ ꯍꯥꯏꯔꯛꯄꯗꯒꯤ ꯃꯅꯤꯄꯨꯔꯒꯤ ꯄ꯭ꯔꯖꯥ ꯃꯌꯥꯝꯁꯤ ꯂꯣꯏꯅ ꯆꯔꯥꯡꯅꯕ, ꯅꯨꯡꯉꯥꯏꯇꯕ, ꯄꯦꯟꯗꯕ, ꯆꯤꯡꯅꯕ, ꯁꯁꯄꯤꯁꯟ ꯍꯦꯟꯅ ꯍꯦꯟꯅ ꯊꯣꯔꯛꯄꯁꯤꯗ ꯑꯩꯈꯣꯏ ꯃꯌꯥꯝꯁꯤ ꯇꯥꯟꯅꯔꯒ ꯀꯔꯤ ꯇꯧꯁꯤꯒꯦ ꯈꯟꯅꯔꯤꯉꯩ ꯃꯅꯨꯡꯁꯤꯗ ꯑꯃꯨꯛꯀꯁꯨ ꯈꯕꯔꯗ ꯀꯔꯤꯗ ꯄꯥꯎ ꯏꯆꯦꯁꯤꯡꯗ ꯀꯨꯀꯤ MLA 10 ꯑꯃꯨꯛꯀꯁꯨ ꯀꯩꯅꯣꯗ ꯄ꯭ꯔꯥꯏꯝ ꯃꯤꯅꯤꯁꯇꯔ ꯎꯅꯕ ꯆꯪꯈ꯭ꯔꯦ ꯍꯥꯏꯅ ꯌꯥꯎꯔꯛꯄꯗꯒꯤ ꯆꯔꯥꯡꯅꯕꯁꯤ ꯍꯦꯟꯒꯠꯂꯛꯇꯅ ꯂꯣ ꯑꯦꯟ ꯑꯣꯔꯗꯔꯁꯤ ꯍꯦꯟꯅ ꯍꯦꯟꯅ ꯂꯥꯡꯁꯤꯜꯂꯛꯄꯗꯒꯤ ꯄ꯭ꯔꯖꯥ ꯃꯌꯥꯝꯅ ꯂꯧꯕꯤꯔꯦ꯫ ꯃꯗꯨꯗꯤ ꯑꯩꯈꯣꯏꯒꯤ ꯃꯤꯒꯤ ꯀꯨꯀꯤꯒꯤ ꯅꯥꯒꯥꯒꯤ MLAꯁꯤꯡꯅ ꯂꯣꯏꯅ ꯆꯪꯈ꯭ꯔꯦ, ꯇꯧꯔꯨꯔꯦ, ꯎꯅꯔꯨꯔꯦ ꯁꯦꯟꯇ꯭ꯔꯦꯜ ꯂꯤꯗꯔꯁꯤꯞꯇ꯫ ꯑꯩꯈꯣꯏꯒꯤ MLAꯁꯤꯡꯅ ꯁ꯭ꯋꯥꯏꯗ ꯑꯗꯨꯝ ꯂꯩꯕ, ꯃꯟꯇ꯭ꯔꯤꯁꯤꯡ ꯂꯩꯕꯁꯦ ꯂꯩꯕꯤꯔꯅꯣ꯫ ꯔꯤꯂꯤꯐ ꯃꯦꯇꯔꯤꯌꯦꯜ ꯈꯔ ꯄꯤꯕ, ꯀꯦꯝꯞꯇ ꯈꯔ ꯆꯠꯄ ꯇꯧꯕꯁꯦ ꯑꯩꯈꯣꯏꯅ ꯇꯧꯕꯁꯦ꯫ ꯅꯈꯣꯏ ꯅꯊꯧꯁꯤꯗꯤ ꯑꯥꯗ ꯆꯠꯂꯒ ꯑꯣꯅꯔꯦꯕꯜ ꯄ꯭ꯔꯥꯏꯝ ꯃꯤꯅꯤꯁꯇꯔ, ꯑꯇꯩ ꯂꯤꯗꯔꯁꯤꯡ ꯎꯅꯔꯀꯥꯟꯗ ꯑꯩꯈꯣꯏꯒꯤ ꯂꯩꯔꯤꯕ ꯏꯔꯥꯡꯁꯤ ꯊꯨꯅ ꯂꯥꯛꯁꯤꯜꯂꯒ ꯑꯩꯈꯣꯏ ꯋꯥꯔꯤꯕ ꯃꯌꯥꯝꯁꯦ, ꯃꯁꯤꯒꯤ ꯑꯉꯥꯡꯁꯤꯡꯒꯤ, ꯑꯗꯒꯤ ꯂꯩꯇ ꯂꯥꯏꯔꯕ ꯃꯌꯥꯝ, ꯑꯗꯒꯤ ꯑꯋꯥ ꯑꯅꯥ ꯇꯥꯗꯅ ꯀꯦꯝꯞꯇ ꯂꯩꯔꯤꯕ ꯅꯨꯄꯤ ꯑꯉꯥꯡꯁꯤꯡ ꯋꯥꯔꯤꯕ ꯃꯌꯥꯝ, ꯌꯨꯝ ꯀꯩ ꯂꯩꯇꯕ ꯃꯌꯥꯝꯁꯤꯒꯤ ꯑꯥꯗ ꯊꯨꯅ ꯁꯥꯟꯇꯤ ꯂꯩꯅꯕ ꯄ꯭ꯔꯦꯁꯔ ꯄꯤꯔꯨ ꯆꯠꯂꯣ ꯍꯥꯏꯅ ꯀꯟꯅ ꯍꯥꯏꯅꯔꯛꯄꯗꯒꯤ ꯑꯩꯅ ꯇꯥꯖꯕꯗ ꯑꯩꯗꯤ ꯌꯥꯎꯖꯍꯧꯗ꯭ꯔꯦ꯫ ꯑꯩꯁꯦ ꯂꯥꯏꯌꯦꯡꯕ ꯑꯃ ꯆꯠꯆꯔꯨꯗꯅ ꯑꯣꯅꯔꯦꯕꯜ MLAꯁꯤꯡ, ꯃꯦꯝꯕꯔꯁꯤꯡ, ꯁ꯭ꯄꯤꯀꯔꯒ ꯇꯧꯔꯒ ꯑꯩꯈꯣꯏ ꯐꯝꯃꯤꯟꯅꯩ, ꯍꯥꯎꯁꯇ ꯐꯝꯃꯤꯟꯅꯔꯀꯥꯟꯗ ꯑꯩꯈꯣꯏ ꯍꯥꯎꯁ ꯅꯠꯇꯦ꯫ ꯃꯤꯟꯁ ꯍꯥꯏꯗꯤ ꯑꯦꯁꯦꯝꯕ꯭ꯂꯤ ꯀꯩꯅꯣꯗ ꯁ꯭ꯄꯤꯀꯔꯒꯤ ꯆꯦꯝꯕꯔꯗ, ꯍꯥꯎꯁ ꯃꯤꯟꯁ ꯁ꯭ꯄꯤꯀꯔꯒꯤ ꯔꯨꯝꯗ ꯃꯌꯥꯝ, MLA ꯃꯌꯥꯝ ꯐꯝꯃꯤꯟꯅꯩ꯫ ꯑꯗꯨꯒꯤ ꯐꯣꯇꯣ, ꯄꯤꯛꯆꯔ, ꯚꯤꯗꯤꯑꯣꯁꯨ ꯂꯩꯖꯩ꯫ ꯃꯌꯥꯝꯁꯤ ꯐꯝꯃꯤꯟꯅꯔꯀꯥꯟꯗ ꯑꯔꯥꯎꯟ MLA member 24, minister ꯌꯥꯎꯅ ꯐꯝꯃꯤꯟꯅꯔꯒ ꯑꯩꯈꯣꯏ ꯑꯥꯗ ꯆꯠꯂꯒ ꯄ꯭ꯔꯦꯁꯤꯗꯦꯟꯠ ꯔꯨꯜ ꯊꯝꯕꯁꯨ ꯌꯥꯔꯣꯏ, ꯑꯗꯨꯒ ꯁꯥꯟꯇꯤ ꯊꯨꯅ ꯄꯨꯔꯛꯅꯕ ꯑꯩꯈꯣꯏꯁꯨ ꯑꯩꯈꯣꯏ ꯃꯌꯥꯝ ꯆꯠꯁꯦ ꯍꯥꯏꯅ ꯋꯥꯔꯦꯞꯅꯔꯕ ꯃꯇꯨꯡꯗꯒꯤꯗꯤ ꯑꯩꯉꯣꯟꯗꯁꯨ ꯄꯥꯎ ꯄꯤꯕꯤꯔꯦ꯫ ꯑꯩꯈꯣꯏ ꯃꯌꯥꯝ ꯍꯥꯏꯅꯗꯅ ꯑꯣꯅꯔꯦꯕꯜ MLA Keishamthong ꯀꯦꯟꯗ꯭ꯔꯅ ꯃꯥ ꯆꯠꯂꯅꯤ ꯑꯩꯈꯣꯏꯒꯤ ꯀꯩꯅꯣꯗꯒꯤ ꯍꯥꯏꯅ ꯆꯠꯄꯤꯔꯝꯃꯤ꯫ ꯑꯗꯩꯗꯤ ꯑꯩꯈꯣꯏ senior honourable MLA, X minister ꯀꯔꯥꯝ ꯁꯥꯝ ꯁꯥꯍꯦꯕꯅ ꯃꯌꯥꯝ ꯂꯣꯏ ꯇꯦꯂꯤꯐꯣꯟ ꯇꯧꯕꯤꯔꯛꯇꯒꯤ ꯃꯁꯤꯒꯤ ꯃꯇꯥꯡꯁꯤꯗ, ꯇꯥꯟꯖꯥꯁꯤꯗ ꯑꯩꯈꯣꯏ ꯆꯠꯇꯅ ꯀꯩꯅꯣꯗ ꯆꯠꯂꯨꯕ, ꯍꯣꯠ ꯁ꯭ꯄꯣꯠꯇ ꯆꯠꯇꯅ ꯑꯩꯈꯣꯏ ꯔꯦꯁꯀ꯭ꯌꯨ ꯌꯥꯎꯔꯨꯕ, ꯔꯤꯂꯤꯐ ꯄꯤꯔꯨꯕ, ꯑꯇꯩ ꯑꯇꯩ ꯁꯦꯟ ꯊꯨꯝ, ꯋꯥꯠꯑꯦꯚꯔ, ꯑꯉꯝ ꯑꯉꯝꯕ ꯃꯇꯦꯡꯁꯦ ꯃꯥꯏ ꯃꯥꯏ ꯀꯦꯟꯗ꯭ꯔꯁꯨ ꯂꯣꯏꯅꯃꯛ ꯇꯧꯅꯔꯤ ꯉꯥꯛꯇꯅꯦ꯫ ꯇꯧꯔꯤ ꯃꯌꯥꯝꯗꯣ ꯑꯗꯨꯅ ꯌꯥꯔꯛꯇ꯭ꯔꯦ, ꯂꯥꯛꯑꯣ, ꯑꯩꯈꯣꯏ ꯃꯌꯥꯝ ꯆꯠꯇꯕ ꯌꯥꯔꯣꯏꯅ ꯍꯥꯏꯔꯛꯄꯗꯒꯤ ꯑꯩꯈꯣꯏꯁꯦ ꯂꯥꯛꯆꯕꯅꯤ꯫ ꯂꯥꯛꯆꯔꯒ ꯏꯍꯥꯟ ꯍꯥꯟꯅ ꯑꯩꯈꯣꯏ ꯑꯦꯄꯣꯏꯟꯃꯦꯟ ꯑꯦꯄ꯭ꯂꯥꯏ ꯇꯧꯖꯕꯅꯤ꯫ ꯑꯦꯄꯣꯏꯟꯃꯦꯟꯁꯤ ꯑꯩꯈꯣꯏ ꯈꯛꯇꯒꯤ ꯅꯠꯇꯦ, ꯑꯩꯈꯣꯏꯅ ꯃꯣꯏꯗ ꯀꯣꯟꯇꯦꯛ ꯇꯧꯖꯕ ꯃꯇꯝꯗ ꯂꯣꯏꯅꯃꯛꯀꯤ ꯑꯩꯈꯣꯏ ꯃꯌꯥꯝ ꯂꯥꯛꯈꯤꯅꯤ, ꯄꯨꯂꯞꯀꯤ ꯑꯣꯏꯅ ꯑꯦꯄꯣꯏꯟꯃꯦꯟ ꯄꯤꯕꯤꯌꯨ ꯍꯥꯏꯕꯗ, ꯅꯈꯣꯏ ꯁꯤꯗ ꯂꯩꯕ ꯈꯔ ꯈꯛꯇꯒꯤ ꯍꯥꯟꯅ ꯁꯣꯏ ꯇꯧꯕꯤꯔꯣ, ꯑꯗꯨꯒ ꯂꯥꯛꯑꯀꯥꯟꯗ ꯂꯣꯏꯅ ꯌꯥꯎꯕ ꯌꯥꯅꯤ ꯍꯥꯏꯕꯗꯤ ꯑꯩꯈꯣꯏ ꯑꯔꯩꯕ ꯈꯔ ꯁꯣꯏ ꯇꯧꯖꯕꯅꯦ꯫ ꯑꯩꯈꯣꯏ ꯈꯔ ꯈꯛꯇꯒꯤ ꯑꯦꯄꯣꯏꯟꯃꯦꯟ ꯅꯠꯇꯦ, ꯂꯣꯏꯅꯃꯛꯀꯤ ꯇꯧꯖꯕ ꯑꯦꯄꯣꯏꯟꯃꯦꯟꯅꯦ꯫ ꯑꯗꯨꯒꯤ ꯃꯇꯨꯡ ꯏꯟꯅ ꯃꯤ ꯈꯔ ꯂꯥꯛꯄꯗꯒꯤ ꯑꯩꯈꯣꯏ ꯃꯦꯃꯣꯔꯦꯟꯗꯝꯁꯨ ꯑꯣꯜꯔꯦꯗꯤ ꯁꯥꯏꯟ ꯇꯧꯔꯒ ꯂꯩꯕꯅꯤ꯫ ꯑꯦꯄꯣꯏꯟꯃꯦꯟꯗꯨ ꯐꯪꯗꯕꯗꯒꯤ ꯃꯦꯃꯣꯔꯦꯟꯗꯝꯁꯦ ꯑꯩꯈꯣꯏ ꯄꯤꯗꯕ ꯌꯥꯗꯅ ꯑꯩꯈꯣꯏ ꯄꯤꯖꯈꯤꯕꯅꯤ꯫ ꯑꯗꯨ ꯍꯧꯖꯤꯛꯁꯤ ꯈꯕꯔ ꯈꯔꯗ, ꯏ ꯄꯥꯎ ꯈꯔ ꯑꯩꯈꯣꯏꯅ ꯇꯥꯖꯕꯗ, ꯁ꯭ꯄꯦꯁꯦꯜ ꯃꯦꯖꯔ ꯄꯤꯕꯤꯌꯨ, ꯈꯔ ꯂꯧꯈꯠꯄꯤꯌꯨ ꯍꯥꯏꯅ ꯍꯥꯏꯕꯁꯦ, ꯁ꯭ꯄꯦꯁꯦꯜ ꯃꯦꯖꯔ ꯍꯥꯏꯁꯦ ꯀꯔꯤꯅꯣ? ꯄ꯭ꯔꯦꯁꯤꯗꯦꯟ ꯔꯨꯜ ꯏꯟꯚꯥꯏꯠ ꯇꯧꯔꯦ ꯍꯥꯏꯅ ꯆꯤꯡꯅꯕ ꯈꯣꯠꯄ ꯊꯣꯛꯄꯒꯨꯝꯕ ꯑꯗꯨꯒꯨꯝꯕ ꯂꯩꯔꯦ꯫ ꯑꯩꯈꯣꯏ ꯄ꯭ꯔꯦꯁꯤꯗꯦꯟ ꯔꯨꯜ ꯍꯥꯏꯕꯁꯦ ꯑꯩꯈꯣꯏ ꯗꯦꯗꯂꯤ ꯑꯒꯦꯟꯁ, ꯑꯩꯈꯣꯏ ꯁꯨꯛꯌꯥ ꯌꯥꯖꯗꯦ꯫ ꯑꯩꯈꯣꯏ ꯄ꯭ꯔꯦꯁꯤꯗꯦꯟ ꯔꯨꯜ ꯁꯨꯛꯌꯥꯎ ꯌꯥꯎꯗꯦ, ꯑꯩꯈꯣꯏ ꯄꯥꯝꯁꯨ ꯄꯥꯝꯖꯗꯦ꯫ ꯃꯌꯥꯝꯁꯨ ꯈꯪꯕꯤꯒꯗꯧꯕ, ꯄ꯭ꯔꯦꯁꯤꯗꯦꯟ ꯔꯨꯜ ꯂꯥꯛꯄ ꯀꯥꯟꯗ ꯈ꯭ꯋꯥꯏꯗꯒꯤ ꯏꯍꯥꯟ ꯍꯥꯟꯅ ꯁꯣꯛꯇꯣꯔꯤꯁꯤ ꯑꯣꯅꯔꯦꯕꯜ ꯃꯤꯅꯤꯁꯇꯔꯁꯤꯡ ꯑꯗꯨꯒ MLAꯁꯤꯡꯅꯤ꯫ ꯑꯩꯈꯣꯏꯗ ꯂꯩꯖꯔꯝꯕ ꯄꯋꯥꯔ, ꯑꯩꯈꯣꯏꯗ ꯂꯩꯖꯔꯝꯕ ꯐꯦꯁꯤꯂꯤꯇꯤ, ꯑꯩꯈꯣꯏ ꯇꯣꯂꯣꯞꯁꯨ ꯐꯪꯉꯔꯣꯏ, ꯒꯥꯔꯤꯁꯨ ꯐꯪꯉꯔꯣꯏ, ꯄꯨꯂꯤꯁꯇ ꯑꯗꯒꯤ ꯑꯇꯩ ꯑꯇꯩ ꯑꯥꯔꯃꯤꯗ ꯑꯩꯈꯣꯏꯅ ꯑꯩꯈꯣꯏꯒꯤ ꯄ꯭ꯔꯖꯥ ꯃꯌꯥꯝꯒꯤ ꯄ꯭ꯔꯣꯕ꯭ꯂꯦꯝꯁꯤꯡꯒꯤ ꯍꯥꯏꯕ ꯈꯣꯠꯄꯁꯨ ꯇꯥꯕꯤꯔꯛꯑꯔꯣꯏ, ꯐꯦꯁꯤꯂꯤꯇꯤ ꯑꯃꯠꯇ ꯄ꯭ꯔꯖꯥꯒꯤ ꯇꯧꯕꯁꯨ ꯑꯩꯈꯣꯏ ꯉꯝꯃꯔꯣꯏꯗꯕꯅꯤꯅ, ꯑꯩꯈꯣꯏ ꯄꯋꯥꯔ ꯑꯝꯇ ꯂꯩꯔꯔꯣꯏꯗꯕꯅꯤꯅ, ꯁꯛꯇꯤ ꯂꯩꯔꯔꯣꯏꯗꯕꯅꯤꯅ, ꯑꯩꯈꯣꯏ ꯄ꯭ꯔꯦꯁꯤꯗꯦꯟ ꯔꯨꯜꯁꯤꯗꯤ ꯑꯩꯈꯣꯏ ꯁꯨꯛꯌꯥ ꯌꯥꯅꯤꯡꯗꯦ꯫ ꯑꯗꯣ ꯄ꯭ꯔꯦꯁꯤꯗꯦꯟ ꯔꯨꯜꯒꯤ ꯀꯣꯏꯁꯟ ꯂꯩꯇꯦ꯫ ꯑꯩꯈꯣꯏꯅ ꯁ꯭ꯄꯦꯁꯦꯜ ꯃꯦꯖꯔ ꯍꯥꯏꯖꯕꯗꯤ, ꯁ꯭ꯄꯦꯁꯦꯜ ꯃꯦꯖꯔ ꯂꯥꯏꯛ ꯑꯩꯈꯣꯏꯒꯤ ꯀꯩꯅꯣ ꯃꯌꯥꯝ ꯆꯪꯉꯛꯀꯗꯧꯕ, ꯑꯦꯁꯦꯟꯁꯤꯌꯦꯜ ꯑꯥꯏꯇꯦꯝꯁ, ꯆꯦꯡ, ꯆꯥꯛ, ꯃꯔꯨꯑꯣꯏꯅ ꯃꯦꯗꯤꯁꯤꯟ, ꯍꯧꯖꯤꯛ ꯑꯅꯥ ꯑꯌꯦꯛꯀꯤ ꯄꯨꯔꯛꯀꯗꯧꯕ ꯑꯁꯤ ꯃꯌꯥꯝ ꯆꯪꯉꯛꯀꯗꯧꯕꯁꯦ ꯊꯤꯡꯉ ꯂꯩꯔꯦ꯫ ꯃꯁꯤꯁꯦ ꯀꯔꯝꯍꯥꯏꯅ ꯇꯧꯔꯒ ꯑꯩꯈꯣꯏ ꯁꯦꯟꯇ꯭ꯔꯦꯜ ꯒꯣꯔꯃꯦꯟꯒ ꯁ꯭ꯇꯦꯠ ꯒꯣꯔꯃꯦꯟ ꯇꯥꯟꯅꯔꯀꯥꯟꯗ ꯀꯔꯝꯕ ꯐꯣꯔꯁ ꯊꯝꯃꯒ ꯀꯔꯝꯍꯥꯏꯅ ꯇꯧꯔꯒꯗꯤ ꯁ꯭ꯄꯦꯁꯦꯜ ꯃꯦꯖꯔ ꯑꯃ ꯂꯧꯈꯠꯂꯀꯥꯟꯗ ꯃꯗꯨ ꯆꯪꯍꯟꯕ ꯌꯥꯔꯛꯀꯅꯤ ꯍꯥꯏꯕꯅꯆꯤꯡꯕ ꯑꯗꯨꯒꯤ ꯁ꯭ꯄꯦꯁꯦꯜ ꯃꯦꯖꯔ꯫ ꯑꯗꯒꯤ ꯂꯥꯏꯔꯤꯛ ꯂꯥꯏꯁꯨ ꯇꯝꯕꯒꯤꯗ ꯑꯉꯥꯡꯁꯤꯡꯁꯦ ꯍꯧꯖꯤꯛ ꯑꯩ ꯉꯁꯥꯏꯁꯨ ꯄꯟꯖꯈ꯭ꯔꯦ, ꯇꯦꯛꯅꯤꯀꯦꯜ ꯑꯦꯖꯨꯀꯦꯁꯟ, ꯃꯦꯗꯤꯀꯦꯜ, ꯏꯟꯖꯤꯅꯤꯌꯥꯔꯤꯡ ꯇꯧꯕꯁꯤꯗ ꯇꯝꯃꯝꯕ ꯀꯥꯡꯕꯨꯁꯨ ꯀꯥꯏꯅꯔꯛꯄꯗꯒꯤ ꯑꯦꯗꯖꯁ ꯇꯧꯒꯗꯧꯕ ꯂꯩꯔꯤ꯫ ꯑꯗꯒꯤ ꯍꯧꯖꯤꯛ ꯑꯅꯧꯕ ꯃꯤꯡ ꯆꯟꯅꯤꯡꯕ ꯀꯥꯡꯕꯨꯁꯨ ꯑꯣꯟꯂꯥꯏꯟꯗ ꯇꯧꯒꯗꯧꯕ ꯐꯣꯔꯃꯦꯂꯤꯇꯤ ꯂꯣꯏꯍꯧꯗꯕ ꯌꯥꯎꯔꯤ꯫ ꯉꯁꯤꯃꯛ ꯑꯩ ꯍꯧꯖꯤꯛ ꯖꯣꯏꯟꯠ ꯁꯦꯀ꯭ꯔꯦꯇꯔꯤ ꯗꯤꯐꯦꯟꯁꯇ ꯆꯠꯆꯔꯨꯔꯒ ꯎꯅꯔꯨꯔꯒ ꯁꯩꯅꯤꯛ ꯁ꯭ꯀꯨꯜꯒꯤ ꯈꯜꯂꯕ ꯑꯉꯥꯡꯁꯤꯡ ꯑꯣꯟꯂꯥꯏꯟꯗ ꯇꯧꯍꯧꯗꯕ ꯀꯥꯡꯕꯨꯗꯣ ꯋꯥꯟ ꯇꯥꯏꯝ ꯃꯦꯖꯔ ꯑꯣꯏꯅ ꯌꯥꯕꯤꯔꯣ ꯍꯥꯏꯅ ꯀꯟꯅ ꯅꯩꯅꯖꯔꯨꯕꯗꯒꯤ ꯌꯥꯕꯤꯔꯦ꯫ ꯁꯨꯃꯥꯏꯅ ꯇꯧꯔ ꯌꯥꯍꯧꯗꯕ ꯀꯥꯡꯕꯨꯁꯤꯡꯒꯤ ꯁ꯭ꯄꯦꯁꯦꯜ ꯃꯦꯖꯔ ꯑꯃ ꯇꯧꯔꯒ ꯌꯥꯅꯕ꯫ ꯁꯤꯁꯤꯡꯅ ꯃꯔꯝ ꯑꯣꯏꯔꯀꯥꯟꯗ ꯍꯤꯗꯥꯛ ꯐꯪꯉꯛꯇꯕ, ꯆꯥꯅ ꯊꯛꯅꯕ ꯐꯪꯉꯛꯇꯕ, ꯒ꯭ꯌꯥꯁ ꯐꯪꯗꯕ, ꯊꯥꯎ ꯐꯪꯗꯕ ꯃꯔꯝ ꯑꯣꯏꯔꯀꯥꯟꯗ ꯏꯔꯥꯡ ꯑꯗꯨꯝ ꯍꯦꯟꯒꯠꯂꯦ, ꯁꯥꯟꯇꯤ ꯂꯩꯔꯛꯇ꯭ꯔꯦ꯫ ꯑꯗꯩ ꯂꯥꯏꯔꯤꯛ ꯂꯥꯏꯁꯨ ꯇꯝꯕꯒꯤ ꯀꯥꯏꯔꯛꯄꯁꯤꯅ ꯃꯔꯝ ꯑꯣꯏꯔꯒ ꯁꯥꯟꯇꯤ ꯑꯗꯨꯝ ꯂꯩꯔꯛꯇ꯭ꯔꯦ, ꯏꯔꯥꯡꯁꯨ ꯍꯦꯟꯒꯠꯂꯦ꯫ ꯑꯗꯨꯝ ꯃꯁꯤꯗ ꯁ꯭ꯄꯦꯁꯦꯜ ꯃꯦꯖꯔ ꯂꯧꯕꯤꯔꯒꯗꯤ, ꯇꯣꯉꯥꯟ ꯇꯣꯉꯥꯟꯕ ꯁ꯭ꯇꯦꯞ ꯂꯧꯈꯠꯄꯤꯔꯒꯗꯤ, ꯏꯔꯥꯡꯁꯤ ꯈꯔ ꯍꯟꯊꯔꯒꯗꯤ ꯁꯥꯟꯇꯤ ꯄꯨꯔꯛꯄ ꯐꯪꯒꯅꯤ ꯍꯥꯏꯖꯕꯅꯦ꯫ ꯑꯩꯈꯣꯏ ꯄ꯭ꯔꯁꯤꯗꯦꯟ ꯔꯨꯜ ꯊꯝꯕꯤꯌꯣ ꯍꯥꯏꯖꯕ ꯑꯗꯨꯒꯨꯝꯕ ꯂꯩꯇꯦ꯫ ꯑꯩꯈꯣꯏ 9ꯗ ꯐꯤꯛꯁ ꯇꯧꯕꯤꯒꯅꯤ ꯍꯥꯏꯕꯒꯤ ꯁꯤꯒꯨꯝꯕꯒꯤꯁꯤ ꯑꯁꯤ ꯑꯩꯈꯣꯏ ꯃꯁꯤ ꯃꯌꯥꯝ ꯂꯥꯟꯅ ꯎꯕꯤꯒꯅꯨ ꯍꯥꯏꯅ ꯁꯤꯃꯒ ꯑꯩꯈꯣꯏ ꯊꯝꯖꯒꯦ꯫ ꯃꯌꯥꯝ ꯌꯦꯡꯕꯤꯌꯣ, ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯀꯌꯥ ꯑꯃ, ꯏꯟꯗꯤꯕꯤꯖꯨꯋꯦꯜ ꯀꯌꯥ ꯑꯃꯅ ꯄ꯭ꯔꯁꯤꯗꯦꯟ ꯔꯨꯜ ꯊꯝꯕꯤꯌꯣ, ꯄ꯭ꯔꯁꯤꯗꯦꯟ ꯔꯨꯜ ꯊꯝꯕꯤꯌꯣ ꯍꯥꯏꯅ ꯍꯥꯏꯕ ꯃꯌꯥꯝ ꯇꯥꯕꯤꯈ꯭ꯔꯦ꯫ ꯑꯗꯨꯒ ꯂꯣ ꯑꯦꯟ ꯑꯣꯔꯗꯔ ꯐꯦꯜ ꯑꯣꯏꯔꯦ ꯍꯥꯏꯕꯁꯤꯗꯤ ꯊꯣꯛꯏꯕ ꯊꯧꯗꯣꯛ ꯋꯥꯊꯣꯛꯁꯤꯅ ꯑꯩꯈꯣꯏꯒꯤ ꯌꯨꯝꯁꯤꯡꯁꯤꯗ ꯃꯩ ꯊꯥꯕ ꯆꯪꯉꯛꯄ, ꯈꯠꯅ ꯆꯩꯅꯕ ꯊꯣꯔꯛꯄ, ꯇꯣꯉꯥꯟ ꯇꯣꯉꯥꯟꯕ ꯌꯥꯎꯔꯛꯏꯕ ꯃꯌꯥꯝ, ꯑꯗꯒꯤ ꯆꯠꯄ ꯈꯣꯠꯄ ꯂꯝꯕꯤꯗ ꯌꯥꯗ꯭ꯔꯤꯕ, ꯀꯔꯐ꯭ꯌꯨ ꯂꯩꯔꯤꯕ, ꯑꯩ ꯏꯁꯥꯃꯛꯀꯤ ꯌꯨꯝꯗ ꯉꯔꯥꯡ ꯅꯍꯥꯟ ꯌꯥꯝꯅ ꯀꯩꯅꯣ ꯊꯥꯖꯤꯟꯕꯤꯔꯦ, ꯑꯩꯈꯣꯏꯒꯤ ꯁꯦꯀ꯭ꯌꯨꯔꯤꯇꯤ ꯐꯣꯔꯁ ꯍꯥꯏꯗꯤ BSF ꯃꯌꯥꯝ ꯑꯃ ꯊꯝꯖꯤꯟꯕꯤꯔꯦ꯫ ꯑꯗꯨ ꯏꯔꯥꯡ ꯂꯩꯇ꯭ꯔꯒꯗꯤ ꯃꯗꯨ ꯊꯝꯖꯤꯟꯕꯤꯔꯛꯀꯗꯕ ꯅꯠꯇꯦ, ꯑꯩꯅ ꯊꯥꯖꯕꯁꯨ ꯂꯩꯇꯦ, ꯊꯥꯖꯤꯟꯕꯤꯔꯦ꯫ ꯁꯤ ꯂꯣ ꯑꯦꯟ ꯑꯣꯔꯗꯔ ꯐꯠꯇꯦ ꯍꯥꯏꯕꯅꯤ, ꯐꯠꯇꯦ, ꯁꯤ ꯏꯝꯄ꯭ꯔꯨꯞ ꯇꯧꯍꯟꯕꯤꯌꯨ ꯍꯥꯏꯖꯕ ꯈꯛꯇꯅꯤ꯫ ꯁ꯭ꯄꯦꯁꯦꯜ ꯃꯦꯖꯔꯗ ꯌꯥꯎꯔꯤꯁꯤ ꯑꯩꯈꯣꯏ ꯗꯤꯄ꯭ꯂꯣꯏꯃꯦꯟꯒꯤ ꯃꯇꯥꯡꯗ ꯏꯔꯥꯡ ꯊꯣꯛꯏꯕ ꯍꯣꯠꯁ꯭ꯄꯣꯠ ꯄꯣꯀꯦꯠ ꯃꯌꯥꯝꯁꯦ ꯑꯩꯈꯣꯏ ꯑꯥꯏꯗꯦꯟꯇꯤꯐꯥꯏ ꯇꯧꯔꯒ, ꯑꯁꯥꯝ ꯔꯥꯏꯐꯜ ꯂꯩꯔꯒꯗꯤ ꯑꯩꯈꯣꯏꯅ ꯄꯦꯟꯗꯦ, ꯑꯗꯣ ꯑꯁꯥꯝ ꯔꯥꯏꯐꯜ ꯅꯠꯇꯕ ꯀꯔꯤ ꯁ꯭ꯄꯦꯁꯦꯜ ꯃꯦꯖꯔ ꯇꯧꯕ ꯌꯥꯏ? ꯑꯗꯒꯤ ꯑꯩꯈꯣꯏ ꯁ꯭ꯇꯦꯠ ꯐꯣꯔꯁ ꯌꯥꯎꯍꯟꯕ ꯌꯥꯕ꯭ꯔꯥ? ꯑꯗꯒꯤ ꯁ꯭ꯇꯦꯠ ꯐꯣꯔꯁ ꯂꯩꯕ ꯌꯥꯗꯕ ꯖꯒꯥꯗ BSF, CRPF ꯊꯝꯕ ꯌꯥꯕ꯭ꯔꯥ ꯍꯥꯏꯕꯒꯤ ꯁ꯭ꯄꯦꯁꯦꯜ ꯃꯦꯖꯔ ꯍꯥꯏꯕꯁꯦ, ꯁ꯭ꯄꯦꯁꯦꯜ ꯃꯦꯖꯔꯁꯦ ꯇꯣꯉꯥꯟ ꯇꯣꯉꯥꯟ ꯇꯣꯉꯥꯟꯕ ꯑꯦꯔꯤꯌꯥꯗ ꯇꯧꯕꯤꯌꯨ ꯍꯥꯏꯕꯅꯤ꯫ ꯑꯗꯨꯒ ꯄ꯭ꯔꯁꯤꯗꯦꯟ ꯔꯨꯜꯅ ꯁ꯭ꯄꯦꯁꯦꯜ ꯃꯦꯖꯔ ꯅꯠꯇꯦ ꯍꯥꯏꯕꯁꯤ ꯃꯌꯥꯝꯅ ꯔꯨꯜ ꯑꯣꯐ ꯂꯣꯁꯦ ꯑꯩꯈꯣꯏ ꯁꯔꯀꯥꯔꯕꯨ ꯁ꯭ꯇ꯭ꯔꯦꯡꯊꯟ ꯇꯧꯍꯟꯕ ꯑꯩꯈꯣꯏ ꯁꯔꯀꯥꯔꯒꯤ ꯄꯥꯔꯠ ꯑꯃꯅꯦ꯫ ꯑꯩꯈꯣꯏꯅ ꯍꯥꯏꯖꯔꯤꯁꯤꯗꯤ ꯁꯔꯀꯥꯔꯒꯤ ꯁꯔꯨꯛ ꯑꯃ ꯑꯣꯏꯅ ꯁꯔꯀꯥꯔꯗ ꯑꯩꯈꯣꯏ ꯀꯟꯈꯠꯍꯟꯕꯤꯌꯣ, ꯁ꯭ꯇꯦꯠ ꯒꯚꯔꯟꯃꯦꯟ, ꯁꯦꯟꯇ꯭ꯔꯦꯜ ꯒꯚꯔꯟꯃꯦꯟꯠ ꯇꯥꯟꯅꯕꯤꯔꯀꯥꯟꯗ ꯑꯩꯈꯣꯏꯒꯤ ꯑꯣꯅꯔꯦꯕꯜ ꯆꯤꯐ ꯃꯤꯅꯤꯁꯇꯔ, ꯑꯩꯈꯣꯏ ꯁꯔꯀꯥꯔ ꯂꯩꯔꯤꯁꯤꯒ ꯄꯨꯜꯂꯒ ꯀꯔꯤ ꯀꯔꯤ ꯇꯧꯕ ꯌꯥꯕꯒꯦ ꯍꯥꯏꯕ ꯌꯦꯡꯁꯤ ꯍꯥꯏꯖꯕꯅꯤ꯫ ꯃꯌꯥꯝ ꯈꯪꯕꯤꯔꯝꯒꯅꯤ, ꯑꯣꯅꯔꯦꯕꯜ ꯆꯤꯐ ꯃꯤꯅꯤꯁꯇꯔꯅ ꯌꯥꯝ ꯐꯖꯅ ꯑꯦꯟꯇꯤ ꯇꯦꯔꯣꯔꯤꯁ ꯗꯦꯒꯤ ꯇꯥꯔꯤꯛ 21ꯗ ꯍꯥꯏꯕꯤꯈ꯭ꯔꯦ, ꯃꯌꯥꯝꯁꯨ ꯂꯣꯏ ꯇꯥꯕꯤꯍꯧꯔꯦ, ꯏꯚꯤꯗꯦꯟꯁ ꯂꯩꯔꯦ꯫ ꯂꯣ ꯑꯦꯟ ꯑꯣꯔꯗꯔ ꯐꯦꯜ ꯑꯣꯏꯔꯦ ꯍꯥꯏꯕꯁꯤ ꯑꯣꯅꯔꯦꯕꯜ ꯆꯤꯐ ꯃꯤꯅꯤꯁꯇꯔ ꯃꯁꯥꯅꯁꯨ ꯍꯥꯏꯈ꯭ꯔꯕꯅꯤ꯫ ꯃꯁꯤ ꯍꯥꯏꯔꯤꯁꯤ ꯀꯩꯅꯣ ꯍꯥꯏ ꯀꯥꯟꯗ, ꯄ꯭ꯔꯁꯤꯗꯦꯟ ꯔꯨꯜ ꯂꯥꯛꯅꯕ ꯍꯥꯏꯕ ꯅꯠꯇꯦ, ꯃꯌꯥꯝꯗ ꯑꯄꯤꯜ ꯇꯧꯕ ꯐꯅ ꯃꯌꯥꯝ ꯈꯪꯕ ꯌꯥꯅꯕꯒꯤꯗꯃꯛꯇ ꯑꯩꯈꯣꯏ ꯍꯥꯏꯅꯕ ꯄꯣꯠ ꯉꯥꯛꯇꯅꯤ꯫ ꯑꯗꯨꯅ ꯁꯤꯗ ꯁꯤꯡꯒꯜ ꯑꯥꯎꯠ ꯇꯧꯔꯒ ꯑꯩꯈꯣꯏ MLA ꯃꯔꯤ, MLA ꯃꯔꯤ, MLA ꯃꯔꯤ ꯍꯥꯏꯅ ꯑꯗꯨꯝ ꯍꯥꯏꯕꯤꯕ, ꯑꯗꯩ ꯑꯃꯨꯛ MLA ꯃꯥꯄꯟ, ꯃꯥꯄꯟ, ꯃꯥꯄꯟ ꯑꯃꯨꯛ ꯍꯥꯏꯕ, ꯁꯨꯃꯥꯏꯅ ꯇꯧꯔꯒ ꯇꯧꯕꯤꯕꯁꯤ, ꯃꯁꯤ ꯑꯩꯈꯣꯏ ꯍꯧꯖꯤꯛ ꯌꯥꯝ ꯂꯨꯔꯕ ꯇꯥꯟꯖꯥꯁꯤꯗ ꯑꯩꯈꯣꯏ ꯃꯁꯦꯟ ꯇꯣꯈꯥꯏ ꯇꯥꯅꯕꯒꯤ ꯃꯔꯝ ꯑꯃ ꯑꯣꯏꯕ ꯄꯣꯂꯤꯇꯤꯀꯦꯜ ꯀꯩꯅꯣ ꯑꯣꯏꯅ ꯃꯌꯥꯝꯅ ꯎꯈꯤꯕꯒꯤ ꯁꯔꯨꯛ ꯂꯩ꯫ ꯃꯁꯤ ꯇꯧꯕꯤꯒꯅꯨ ꯍꯥꯏꯅ ꯑꯄꯤꯜ ꯇꯧꯖꯔꯦ꯫ ꯑꯩꯈꯣꯏꯗꯤ very pure, with a very pure heart and intent, ꯑꯩꯈꯣꯏ ꯑꯐꯕ ꯋꯥꯈꯜꯒ ꯂꯣꯏꯅꯅ ꯁꯥꯟꯇꯤꯁꯤ ꯌꯥꯝ ꯊꯨꯅ ꯄꯨꯔꯛꯅꯕ ꯑꯩꯈꯣꯏ MLA ꯂꯣꯏꯅꯃꯛ, ꯃꯔꯨꯑꯣꯏꯅ ꯑꯩꯈꯣꯏ ꯃꯥꯄꯜꯁꯤ ꯍꯣꯠꯅꯖꯕꯅꯤ꯫ ꯑꯩꯈꯣꯏ ꯐꯠꯇꯕ ꯏꯟꯇꯦꯟꯁꯟ ꯑꯃꯠꯇ ꯂꯩꯇꯦ꯫ ꯄ꯭ꯔꯁꯤꯗꯦꯟ ꯔꯨꯜ ꯂꯥꯛꯄ ꯈꯣꯠꯄꯒꯤ ꯑꯗꯨꯒꯨꯝꯕ ꯋꯥꯁꯨ ꯂꯩꯇꯦ꯫ ꯄꯣꯂꯤꯇꯤꯀꯦꯜ ꯑꯦꯖꯦꯟꯗꯥꯁꯨ ꯑꯃꯐꯥꯎ ꯌꯥꯎꯗꯦ꯫ ꯑꯩꯈꯣꯏ on behalf of nine MLAs, ꯑꯗꯨꯒ ꯑꯩ ꯏꯁꯥꯒꯤ ꯇꯔꯞꯇ ꯑꯩꯒꯤꯗꯤ ꯃꯌꯥꯝꯅ ꯃꯅꯤꯄꯨꯔꯗ ꯁꯥꯟꯇꯤ ꯂꯥꯛꯀꯅꯤ ꯍꯥꯏꯔꯒꯗꯤ, ꯑꯩꯒꯤ ꯌꯨꯝ ꯃꯩ ꯊꯥꯔ ꯂꯥꯛꯀꯅꯤ ꯍꯥꯏꯔꯒꯗꯤ, ꯑꯩ ꯏꯁꯥꯃꯛꯅ ꯃꯌꯥꯝ ꯃꯃꯥꯡꯗ ꯑꯩ ꯌꯨꯝꯗꯨ ꯃꯩ ꯊꯥꯖꯒꯦ꯫ ꯑꯗꯨꯒ ꯑꯩ ꯁꯤꯔꯒ, ꯑꯩꯈꯣꯏ ꯁꯤꯔꯒ ꯃꯅꯤꯄꯨꯔꯗ ꯁꯥꯟꯇꯤ ꯂꯥꯛꯀꯅꯤ ꯍꯥꯏꯔꯗꯤ, ꯑꯩ ꯂꯦꯞꯄꯒ ꯃꯌꯥꯝ ꯃꯥꯡꯗ ꯑꯩ, ꯃꯌꯥꯝꯅ ꯍꯥꯠꯄꯤꯌꯨ, ꯑꯩ ꯌꯥꯖꯒꯅꯤ꯫ ꯑꯗꯨꯐꯥꯎ ꯑꯩꯈꯣꯏ ꯔꯦꯗꯤꯅꯤ ꯃꯅꯤꯄꯨꯔ ꯂꯣꯏꯅꯃꯛ ꯁꯥꯟꯇꯤ ꯂꯥꯛꯅꯕꯒꯤꯗꯃꯛꯇ꯫ ꯑꯗꯨ ꯅꯠꯇꯕ ꯇꯣꯉꯥꯟ ꯇꯣꯉꯥꯟꯕ ꯃꯑꯣꯡꯗ ꯑꯃꯅ ꯑꯃ ꯍꯥꯏꯖꯤꯟꯅꯔꯒ ꯑꯩꯈꯣꯏ ꯃꯁꯦꯟ ꯗꯤꯚꯥꯏꯠ ꯇꯧꯅꯕ ꯇꯧꯕꯤꯕꯁꯦ, ꯃꯁꯤꯃ ꯄ꯭ꯔꯖꯥꯁꯤꯡꯅ ꯇꯧꯕꯤꯒꯅꯨ꯫ ꯑꯩꯈꯣꯏ ꯂꯣꯏꯅꯃꯛ ꯑꯩꯈꯣꯏꯒꯤ ꯃꯦꯃꯣꯔꯦꯟꯗꯝꯗꯨꯒꯤ ꯀꯣꯄꯤꯗꯨ ꯂꯣꯏꯅ ꯑꯩꯈꯣꯏ ꯈꯕꯔꯗ, ꯄ꯭ꯔꯦꯁꯇ ꯄꯤꯖꯔꯛꯀꯅꯤ꯫ ꯂꯣꯏꯅ ꯄꯣꯏꯟ ꯌꯥꯎꯔꯦ, ꯃꯈꯥꯗ ꯌꯥꯎꯔꯦ꯫ ꯄꯣꯏꯟꯁꯤꯡ ꯃꯔꯨ ꯑꯣꯏꯔꯗꯤ ꯑꯩꯈꯣꯏꯅ ꯁꯖꯦꯁ ꯇꯧꯔꯤꯕ ꯄꯣꯏꯟ ꯃꯉꯥꯗꯣ ꯃꯗꯨꯗ ꯑꯦꯛꯁꯟ ꯂꯧꯔꯒꯗꯤ, ꯑꯗꯨꯗ ꯁ꯭ꯄꯦꯁꯦꯜ ꯃꯦꯖꯔ ꯂꯧꯕꯤꯔꯒꯗꯤ ꯁꯥꯟꯇꯤ ꯂꯥꯛꯀꯅꯤ ꯍꯥꯏꯖꯕꯅꯤ꯫ ꯑꯗꯨꯒꯤꯗꯨꯅ ꯄꯟꯕꯤꯗ꯭ꯔꯒ ꯃꯌꯥꯝꯅ ꯁ꯭ꯄꯦꯁꯦꯜ ꯃꯦꯖꯔ ꯍꯥꯏꯁꯤ ꯄ꯭ꯔꯦꯁꯤꯗꯦꯟꯠ ꯔꯨꯜꯅꯦ, ꯁ꯭ꯄꯦꯁꯦꯜ ꯃꯦꯖꯔ ꯍꯥꯏꯁꯤ ꯄ꯭ꯔꯦꯁꯤꯗꯦꯟꯠ ꯔꯨꯜꯅꯦ ꯍꯥꯏꯕ ꯋꯥ, ꯂꯣ ꯑꯦꯟ ꯑꯣꯔꯗꯔ ꯐꯦꯜ ꯑꯣꯏꯔꯦ ꯍꯥꯏꯕ, ꯐꯦꯜ ꯑꯣꯏꯔꯦ ꯍꯥꯏꯕꯗꯤ ꯂꯣ ꯑꯦꯟ ꯑꯣꯔꯗꯔꯁꯤ ꯏꯝꯄ꯭ꯔꯨꯚꯃꯦꯟꯠ ꯂꯥꯛꯇ꯭ꯔꯦ ꯍꯥꯏꯖꯕꯅꯤ꯫ ꯐꯦꯜ ꯑꯣꯏꯔꯦ ꯍꯥꯏꯕꯁꯤꯗꯤ ꯃꯌꯥꯝꯅꯁꯨ ꯑꯗꯨꯝ ꯍꯥꯏꯕꯤ꯫ ꯑꯗꯣ ꯑꯃꯨꯛꯀ ꯍꯟꯖꯤꯟꯖꯔꯕꯗ, ꯄ꯭ꯔꯦꯁꯤꯗꯦꯟꯠ ꯔꯨꯜ ꯊꯝꯃꯣ ꯍꯥꯏꯅ ꯍꯥꯏꯔꯤꯕ ꯏꯟꯗꯤꯕꯤꯖꯨꯋꯦꯜ ꯄꯣꯂꯤꯇꯤꯀꯦꯜ ꯄꯥꯔꯇꯤ ꯃꯌꯥꯝ ꯂꯣꯏꯅ ꯍꯥꯏꯔꯦ꯫ ꯑꯗꯨꯗꯅ ꯃꯌꯥꯝꯅ ꯔꯤꯌꯦꯛ ꯇꯧꯕꯤꯗꯕ, ꯔꯦꯁꯄꯣꯟ ꯇꯧꯕꯤꯗꯕ꯫ ꯑꯩꯈꯣꯏꯅ ꯁ꯭ꯄꯦꯁꯦꯜ ꯃꯦꯖꯔ ꯇꯣꯉꯥꯟ ꯇꯣꯉꯥꯟꯕ ꯑꯦꯔꯤꯌꯥꯗ, ꯑꯦꯖꯨꯀꯦꯁꯟꯗ, ꯁꯦꯀ꯭ꯌꯨꯔꯤꯇꯤꯗ, ꯍꯥꯏꯋꯦꯒꯤ ꯄꯣꯠ ꯆꯩ ꯃꯨꯚ ꯇꯧꯔꯛꯄ ꯀꯥꯟꯗ, ꯑꯗꯩ ꯏꯟꯐꯤꯜꯇ꯭ꯔꯦꯇꯔ ꯃꯌꯥꯝ ꯃꯥꯌꯣꯛꯇ, ꯑꯗꯒꯤ ꯆꯤꯟ ꯀꯨꯀꯤ ꯗꯤꯐꯦꯟꯁ ꯐꯣꯔꯁ ꯆꯪꯉꯛꯇꯅꯕ, ꯑꯩꯈꯣꯏ ꯇꯣꯉꯥꯟ ꯇꯣꯉꯥꯟꯕ ꯀꯟꯇ꯭ꯔꯤ, ꯆꯥꯏꯅꯥ ꯑꯃꯗꯤ ꯃ꯭ꯌꯥꯟꯃꯥꯔꯒ ꯑꯩꯈꯣꯏ ꯗꯤꯄ꯭ꯂꯣꯃꯦꯇꯤꯛ ꯆꯦꯅꯦꯜ ꯍꯥꯡꯗꯣꯛꯑꯀꯥꯟꯗ ꯗꯤꯄ꯭ꯂꯣꯃꯦꯇꯤꯀꯦꯂꯤ ꯇꯧꯕ ꯌꯥꯕ꯭ꯔꯥ, ꯐꯦꯟꯁꯤꯡ ꯈꯥꯕ ꯌꯥꯕ꯭ꯔꯥ, ꯁ꯭ꯄꯦꯁꯦꯜ ꯐꯣꯔꯁ ꯗꯤꯄ꯭ꯂꯣꯏ ꯇꯧꯕꯤꯕ꯭ꯔꯥ, ꯇꯧꯅꯕ ꯁ꯭ꯄꯦꯁꯦꯜ ꯃꯦꯖꯔ ꯂꯧꯈꯠꯄꯤꯌꯨ ꯍꯥꯏꯕꯗꯨꯕꯨ ꯄ꯭ꯔꯦꯁꯤꯗꯦꯟꯠ ꯔꯨꯜ ꯇꯧꯕꯅꯦꯅ ꯍꯥꯏꯕꯤꯔꯛꯄꯁꯦ ꯌꯥꯝꯅ ꯂꯥꯏꯕꯛ ꯊꯤꯅꯤꯡꯉꯥꯏ ꯑꯣꯏ꯫ ꯑꯗꯨꯅ ꯃꯌꯥꯝ ꯄꯨꯝꯅꯃꯛꯇ ꯑꯩꯈꯣꯏꯅ ꯁꯦꯡꯗꯣꯛꯆꯔꯤꯕꯁꯦ, ꯄꯨꯛꯆꯦꯜ ꯁꯦꯡꯅ ꯁꯦꯡꯗꯣꯛꯆꯔꯤꯕꯁꯦ ꯇꯥꯕꯤꯔꯀꯥꯟꯗ ꯑꯩꯈꯣꯏꯗ ꯆꯤꯡꯅꯕ ꯈꯨꯗꯤꯡꯃꯛ ꯀꯣꯛꯄꯤꯔꯣ꯫ ꯃꯌꯥꯝꯒꯤ ꯐꯅꯕꯒꯤꯗꯃꯛꯇ ꯑꯩꯈꯣꯏ ꯃꯥꯄꯟꯃꯛ ꯑꯦꯅꯤ ꯄꯤꯕꯤꯔꯛꯄ ꯊꯕꯛ ꯈꯨꯗꯤꯡꯃꯛ ꯑꯩꯈꯣꯏ ꯇꯧꯖꯒꯦ ꯍꯥꯏꯅ ꯃꯌꯥꯝ ꯃꯐꯝꯗ ꯍꯥꯏꯖꯒꯦ꯫ Thank you. ꯃꯌꯥꯝꯕꯨ ꯃꯔꯄꯣꯛ ꯈꯨꯔꯨꯝꯖꯔꯤ꯫ ꯑꯩꯈꯣꯏꯒꯤ ꯃꯔꯨꯞ ꯑꯣꯅꯔꯦꯕꯜ ꯔꯥꯙꯦꯁ꯭ꯌꯥꯝꯅ ꯍꯥꯏꯕꯗꯨꯗ ꯑꯩ ꯈꯤꯇꯪ ꯑꯦꯗ ꯇꯧꯖꯅꯤꯡꯉꯤ꯫ ꯑꯩꯈꯣꯏ ꯑꯣꯅꯔꯦꯕꯜ ꯔꯥꯙꯦꯁ꯭ꯌꯥꯝꯗꯤ ꯌꯥꯎꯈꯤꯗꯦ꯫ ꯁꯤꯒꯤ ꯃꯤꯇꯤꯡꯁꯦ ꯑꯩꯈꯣꯏ ꯗꯦꯜꯂꯤꯗ ꯆꯠꯂꯁꯦ ꯍꯥꯏꯕꯁꯦ ꯑꯩꯈꯣꯏꯒꯤ ꯑꯣꯅꯔꯦꯕꯜ ꯁ꯭ꯄꯤꯀꯔꯒꯤ ꯆꯦꯝꯕꯔꯗ MLA ꯑꯃꯁꯨꯡ ꯃꯟꯇ꯭ꯔꯤ 25 ꯌꯥꯎꯅ ꯐꯝꯈꯤꯕꯅꯤ꯫ ꯑꯗꯨꯗ ꯁꯤꯒꯤꯁꯦ ꯍꯦꯃꯟꯇ ꯕꯤꯁ꯭ꯋꯥ, ꯑꯩꯈꯣꯏꯒꯤ ꯑꯁꯥꯝꯒꯤ ꯑꯣꯅꯔꯦꯕꯜ ꯆꯤꯐ ꯃꯤꯅꯤꯁꯇꯔ ꯂꯥꯛꯇ꯭ꯔꯤꯉꯩ ꯅꯣꯡꯃ ꯃꯃꯥꯡꯗ ꯐꯝꯈꯤꯕꯅꯤ꯫ ꯑꯗꯨꯗ ꯑꯩꯈꯣꯏ ꯋꯥꯔꯦꯞ ꯂꯧꯕꯅꯤ ꯗꯦꯜꯂꯤꯗ ꯆꯠꯁꯤ ꯍꯥꯏꯅ꯫ ꯑꯗꯒꯤ ꯇꯥꯡ 12ꯗꯁꯨ ꯑꯩꯈꯣꯏ ꯑꯣꯅꯔꯦꯕꯜ ꯆꯤꯐ ꯃꯤꯅꯤꯁꯇꯔꯒꯤ ꯄ꯭ꯔꯦꯁ ꯃꯤꯇꯤꯡꯒꯤ ꯃꯇꯨꯡꯗ ꯑꯣꯅꯔꯦꯕꯜ ꯆꯤꯐ ꯃꯤꯅꯤꯁꯇꯔꯒꯤꯁꯨ ꯑꯩꯉꯣꯟꯗ ꯐꯣꯟ ꯂꯥꯛꯑꯝꯃꯤ꯫ ꯑꯗꯨꯒ ꯑꯩꯅ ꯏꯁꯥꯃꯛ ꯃꯉꯣꯟꯗ ꯍꯥꯏꯈꯤ, ꯃꯥꯅ ꯍꯪꯗ꯭ꯔꯤꯉꯩꯗ ꯑꯗꯨꯝ ꯑꯩ ꯍꯥꯏꯖꯩ, ꯑꯩ ꯗꯦꯜꯂꯤꯗ ꯆꯠꯆꯔꯒꯦ, ꯂꯥꯟꯅ ꯂꯧꯕꯤꯒꯅꯨ, ꯑꯩꯗꯤ ꯐꯝꯕ ꯌꯥꯗ꯭ꯔꯦ ꯁꯤꯗꯩꯁꯤꯗ, ꯑꯩꯈꯣꯏ ꯄ꯭ꯔꯖꯥꯒꯤ ꯄ꯭ꯔꯦꯁꯔ ꯃꯌꯥꯝꯁꯤꯅ ꯔꯦꯂꯤ ꯆꯠꯂꯣ ꯍꯥꯏꯕ ꯄ꯭ꯔꯦꯁꯔꯗ꯫ ꯑꯗꯒꯤ ꯑꯩꯗꯤ ꯏꯇꯣꯝꯗ ꯂꯥꯛꯆꯕꯅꯤ, ꯀꯅꯥꯝ ꯀꯔꯤꯝ ꯄꯥꯎ ꯐꯥꯎꯅꯗꯦ꯫ ꯑꯗꯨꯒ NPP ꯀꯥꯡꯕꯨꯁꯨ ꯑꯩꯒ ꯆꯠꯃꯤꯟꯅꯕꯗ ꯑꯃ ꯌꯥꯎꯏ꯫ ꯑꯗꯨꯒ ꯑꯩꯅ ꯇꯥꯡ 13 ꯌꯧꯔꯛꯄꯅꯤ, ꯇꯥꯡ 14ꯗ ꯑꯩꯈꯣꯏ ꯇꯥꯃꯣ ꯀꯔꯥꯝꯁꯥꯝ ꯑꯩꯉꯣꯟꯗ ꯐꯣꯟ ꯇꯧꯕꯤꯔꯛꯑꯦ, "ꯅꯤꯁꯤ ꯅꯪ ꯀꯗꯥꯏ ꯂꯩ?" ꯑꯗꯨꯃꯥꯏꯅ ꯑꯩ ꯁꯤ ꯂꯩ ꯍꯥꯏꯕꯗꯒꯤ ꯑꯩ "ꯐꯔꯦ, ꯐꯔꯦ, ꯄꯨꯜꯂꯁꯦꯅ" ꯑꯩꯗꯤ ꯃꯌꯥꯝꯁꯦ, ꯑꯁꯤ ꯃꯃꯥꯡꯁꯤꯗ ꯑꯩꯈꯣꯏ ꯑꯣꯅꯔꯦꯕꯜ ꯁ꯭ꯄꯤꯀꯔꯅꯁꯨ ꯑꯩ ꯀꯩꯅꯣ ꯄꯔꯃꯤꯁꯟꯒꯤ ꯑꯦꯄ꯭ꯂꯥꯏ ꯇꯧꯈ꯭ꯔꯦ ꯑꯩ ꯁꯥꯏꯠꯇꯒꯤ ꯍꯥꯏꯅ ꯍꯥꯏꯕꯅꯦꯕ, ꯑꯩꯈꯣꯏꯒꯤ, ꯁꯣꯔꯤ, ꯑꯦꯄꯣꯏꯟꯠꯃꯦꯟꯠꯀꯤ꯫ ꯑꯗꯨꯒꯤ ꯄꯣꯠꯇꯣ ꯑꯩꯅ ꯈꯟꯕꯅ ꯑꯗꯨꯝ ꯃꯌꯥꯝꯁꯦ ꯃꯔꯤ ꯃꯔꯤ ꯂꯣꯏ ꯂꯥꯛꯀꯅꯤ, ꯑꯩꯗꯤ ꯆꯠꯂꯦ, ꯑꯩ ꯏꯇꯣꯝ ꯆꯠꯂꯦ꯫ ꯑꯗꯣ ꯁꯤꯗꯩꯗ ꯑꯩꯈꯣꯏ ꯈꯔ ꯎꯅꯔꯦ, ꯑꯇꯩꯁꯦ ꯂꯥꯛꯇ꯭ꯔꯦ꯫ ꯑꯗꯨꯒ ꯑꯩꯈꯣꯏꯒꯤ NPP ꯀꯥꯡꯕꯨꯅ ꯃꯣꯏ ꯇꯣꯉꯥꯟꯅ ꯇꯧꯖꯔꯒꯦ ꯍꯥꯏꯈ꯭ꯔꯦ꯫ ꯑꯗꯨ ꯑꯦꯅꯤꯋꯦ, ꯑꯗꯨ ꯈꯤꯇꯪ ꯇꯥꯕꯗꯨꯗꯤ ꯈꯤꯇꯪ ꯑꯣꯗ ꯑꯣꯏꯈ꯭ꯔꯦ꯫ ꯑꯦꯅꯤꯋꯦ, ꯑꯗꯨꯒ ꯍꯧꯖꯤꯛꯀꯤ ꯄꯣꯠꯁꯤꯅ ꯑꯃꯨꯛ ꯑꯩꯈꯣꯏꯅ ꯁꯤꯗꯩꯗ ꯇꯥꯡ 15ꯗ ꯎꯅꯔꯦ꯫ ꯑꯗꯨꯒ ꯑꯩꯈꯣꯏꯒꯤ ꯑꯣꯅꯔꯦꯕꯜ ꯑꯩꯈꯣꯏ ꯔꯥꯙꯦꯁ꯭ꯌꯥꯝꯅ ꯀꯩꯅꯣ ꯑꯩꯈꯣꯏꯒꯤ ꯑꯦꯄ꯭ꯂꯥꯏ ꯇꯧꯔꯦ ꯏꯃꯦꯜꯗ, ꯑꯩꯈꯣꯏ ꯑꯦꯛꯅꯣꯂꯦꯖꯃꯦꯟꯠꯁꯨ ꯐꯪꯉꯦ, ꯅꯨꯃꯤꯠ ꯅꯤꯅꯤꯗ ꯀꯩꯅꯣ ꯇꯧꯅꯕ ꯍꯥꯏꯔꯅꯤ꯫ ꯑꯗꯨꯒꯤ ꯁꯤ ꯄꯣꯠꯁꯦ ꯑꯩꯅ ꯁꯉꯥꯏ ꯑꯦꯛꯁꯄ꯭ꯔꯦꯁꯇ ꯐꯣꯡꯍꯟꯖꯕꯅꯤ꯫ ꯑꯗꯨ ꯐꯣꯡꯕꯗ ꯑꯇꯣꯞꯄ MLAꯁꯨ ꯂꯥꯛꯀꯅꯤ ꯍꯥꯏꯅ ꯌꯥꯎꯈꯤꯕꯅꯤ, ꯃꯌꯥꯝ ꯊꯥꯖꯗꯅ ꯌꯦꯡꯕꯤꯌꯨ, ꯂꯥꯛꯀꯅꯤ ꯍꯥꯏꯅ ꯑꯩꯈꯣꯏꯗꯤ ꯑꯇꯣꯞꯄ ꯂꯥꯛꯀꯅꯤ ꯍꯥꯏꯅ ꯉꯥꯏꯖꯕꯅꯤ꯫ ꯏꯟ ꯗ ꯃꯤꯟ ꯇꯥꯏꯝ, ꯇꯥꯡ 16ꯇ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯩꯉꯣꯟꯗ ꯐꯣꯟ ꯇꯧꯕꯤꯔꯝꯃꯦ, ꯑꯩ ꯃꯤꯁ ꯀꯣꯜ ꯎꯕꯗꯒꯤ ꯈꯨꯗꯛꯇ ꯐꯣꯟ ꯇꯧꯖꯔꯦ꯫ ꯑꯗ ꯑꯩꯉꯣꯟꯗ ꯍꯪꯉꯛꯑꯦ, "ꯀꯃꯥꯏꯅ ꯇꯧꯔꯦ ꯑꯦꯄꯣꯏꯟꯠꯃꯦꯟꯠꯇꯣ?" ꯑꯩꯅ ꯑꯦꯄꯣꯏꯟꯠꯃꯦꯟꯠꯁꯦ ꯅꯣꯡ ꯅꯤꯅꯤ ꯃꯅꯨꯡꯗ ꯐꯪꯒꯅꯤ ꯍꯥꯏꯔꯦ꯫ ꯑꯗꯒꯤ ꯑꯩꯅ ꯇꯥꯖꯕꯗ MLA ꯅꯨꯃꯤꯠ ꯅꯤꯅꯤꯃꯨꯛ ꯂꯩꯔꯀꯥꯟꯗ MLA, ꯇꯥꯡ 18ꯗ ꯑꯣꯏꯔ ꯃꯥꯜꯂꯦ MLAꯁꯤꯡ ꯂꯥꯛꯄꯗꯣ, 24, ꯃꯤ 24ꯃꯨꯛ ꯂꯥꯛꯁꯤꯜꯂꯛꯑꯦ ꯃꯅꯨꯡꯗ, ꯌꯥꯝ ꯍꯔꯥꯎꯔꯦ ꯑꯩꯈꯣꯏ꯫ ꯑꯗ ꯃꯣꯏꯅ ꯑꯩꯈꯣꯏꯒꯤ ꯀꯩꯅꯣ, ꯇꯥꯃꯣ ꯀꯔꯥꯝꯁꯥꯝꯗ ꯍꯥꯏꯕꯤꯔꯝꯃꯦ, ꯁꯨꯃꯥꯏꯅ ꯃꯌꯥꯝ ꯎꯅꯁꯦ ꯈꯣꯠꯁꯦ ꯄꯥꯎ ꯐꯥꯎꯅꯔꯦ, ꯑꯁꯣꯀꯥ ꯍꯣꯇꯦꯜꯗ ꯑꯩꯈꯣꯏꯁꯨ ꯎꯅꯔꯁꯦ ꯂꯩꯔꯦ꯫ ꯑꯗꯒꯤꯗꯤ ꯄꯥꯎ ꯑꯃꯨꯛ ꯊꯥꯕꯤꯔꯛꯑꯦ, ꯑꯩꯈꯣꯏꯗꯤ ꯁꯨꯃꯥꯏꯅ ꯔꯥꯖꯅꯥꯊ ꯁꯤꯡ, ꯑꯩꯈꯣꯏ ꯑꯣꯅꯔꯦꯕꯜ ꯗꯤꯐꯦꯟꯁ ꯃꯤꯅꯤꯁꯇꯔꯗ ꯎꯅꯒꯗꯕ ꯂꯩꯔꯦ, ꯅꯣꯏꯒꯤ ꯃꯤꯡ ꯌꯥꯎꯗ꯭ꯔꯦ, ꯑꯗꯨꯅ ꯑꯩꯈꯣꯏꯗꯤ ꯑꯗꯨꯝ ꯎꯅꯕ ꯆꯠꯂꯒꯦ, ꯅꯣꯏ ꯌꯥꯎꯕ ꯐꯔꯛ ꯇꯥꯔꯣꯏꯗꯕꯅꯤꯅ ꯍꯥꯏꯅ ꯑꯗꯨꯃꯥꯏꯅ ꯍꯥꯏꯕꯤꯔꯦ꯫ ꯑꯗ ꯑꯩꯈꯣꯏꯁꯨ ꯐꯝꯗꯅ ꯂꯩꯕꯗꯣ ꯅꯨꯡꯉꯥꯏꯇ꯭ꯔꯦ, ꯑꯩꯈꯣꯏꯁꯨ ꯃꯌꯥꯝꯅ ꯄ꯭ꯔꯖꯥꯅ ꯀꯔꯤ ꯈꯟꯕꯤꯔꯝꯒꯅꯤ, ꯑꯩꯈꯣꯏ ꯀꯩꯝ ꯇꯧꯗꯦ ꯍꯥꯏꯅ꯫ ꯑꯗꯨꯒ ꯅꯣꯡꯉꯥꯜꯂꯒ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔꯗꯤ ꯑꯃꯦꯔꯤꯀꯥ ꯆꯠꯇꯣꯏ ꯂꯩꯕꯅꯤꯅ ꯑꯩꯈꯣꯏꯅ ꯐꯔꯦ, ꯁꯤ ꯃꯣꯏꯅ ꯇꯧꯔꯤꯉꯩꯗ ꯑꯩꯈꯣꯏ ꯁꯤꯁꯦ ꯄꯤꯁꯜꯍꯧꯔꯁꯦꯅ ꯆꯠꯂ ꯄꯤꯁꯟꯖꯔꯨꯕꯅꯤ꯫ ꯑꯗꯨꯕꯨ ꯃꯌꯥꯝꯅ ꯁꯤꯗꯩꯁꯤꯗ ꯂꯥꯟꯅ ꯖꯥꯠ ꯖꯥꯠ ꯋꯥꯈꯜ ꯄꯨꯊꯣꯛꯄꯤꯔꯦ꯫ ꯑꯗꯨ ꯅꯦꯛꯁ ꯗꯦ ꯅꯣꯡꯉꯥꯜꯂꯒ ꯃꯌꯥꯝ ꯂꯣꯏꯅꯃꯛ ꯄꯨꯜꯂꯦ, ꯑꯩꯈꯣꯏꯒꯤ ꯒ꯭ꯔꯨꯞ ꯑꯝꯇꯅꯤ, BJP ꯑꯝꯇꯅꯤ, ꯑꯩꯕꯨꯗꯤ ꯏꯟꯗꯤꯄꯦꯟꯗꯦꯟ MLAꯅꯤ꯫ ꯑꯗꯨꯒ ꯑꯩꯕꯨꯗꯤ ꯅꯨꯃꯤꯠꯇꯨꯗ ꯑꯇꯣꯞꯄ ꯑꯩ ꯅꯣꯏꯗꯥꯗ ꯄ꯭ꯔꯦꯁ ꯑꯃꯒꯤ ꯁ꯭ꯇꯨꯗꯤꯑꯣꯗ ꯆꯠꯂꯨꯕꯅꯤ꯫ ꯑꯗꯨꯅꯤ ꯍꯧꯖꯤꯛ ꯂꯩꯕ ꯑꯩꯈꯣꯏ ꯐꯤꯕꯝꯁꯦ꯫ ꯑꯗꯨꯒ ꯑꯩꯅ ꯃꯌꯥꯝꯗ ꯑꯄꯤꯜ ꯇꯧꯖꯅꯤꯡꯉꯤꯁꯦ, ꯁꯤꯒꯤ ꯋꯥꯔꯕ ꯇꯥꯟꯖꯥꯁꯤꯗ ꯋꯥꯔꯕ ꯇꯥꯟꯖꯥꯁꯤꯗ ꯑꯩꯈꯣꯏ ꯌꯥꯔꯤꯉꯩ ꯑꯩꯈꯣꯏ ꯃꯌꯥꯝꯁꯦ ꯄꯨꯟꯁꯤꯟꯁꯤ, ꯄꯣꯂꯤꯇꯤꯛꯁ ꯁꯥꯟꯅꯒꯨꯝꯁꯤ, ꯀꯇꯤꯡ ꯑꯦꯀ꯭ꯔꯣꯁ ꯄꯥꯔꯇꯤ ꯂꯥꯏꯟꯁ, ꯑꯗꯨꯒ ꯂꯣꯏ ꯄꯨꯜꯂꯒ ꯑꯩꯈꯣꯏ ꯑꯦꯁ ꯋꯥꯟ ꯐꯣꯔꯁ ꯑꯩꯈꯣꯏ ꯆꯠꯃꯤꯟꯅꯁꯤ꯫ ꯑꯗꯨꯒ ꯍꯌꯦꯡ ꯇꯨꯡꯗ ꯃꯅꯤꯄꯨꯔꯗ ꯁꯥꯟꯇꯤ ꯂꯩꯔꯀꯥꯟꯗ ꯇꯧꯅꯤꯡꯕ ꯄꯣꯂꯤꯇꯤꯛꯁ ꯇꯧꯔꯁꯤ꯫ ꯍꯧꯖꯤꯛ ꯍꯧꯖꯤꯛꯀꯤꯗꯤ ꯑꯩꯈꯣꯏ ꯄꯨꯟꯁꯤ, ꯑꯗꯨ ꯑꯝꯇ ꯑꯣꯏꯅ ꯑꯦꯁ ꯋꯥꯟ ꯐꯣꯔꯁ꯫ ꯑꯗꯨꯒ ꯑꯩꯅ ꯄꯥꯝꯖꯕꯗꯤ ꯁꯨꯃꯥꯏꯅ ꯃꯌꯥꯝꯅ ꯍꯥꯏꯕꯤꯔꯤꯁꯦ, ꯑꯩꯗꯤ ꯃꯌꯥꯝꯅꯕꯨ ꯌꯥꯝꯅ ꯑꯩꯈꯣꯏꯁꯦ ꯊꯥꯒꯠꯄꯤꯒꯗ꯭ꯔꯥ ꯍꯥꯏꯅ ꯈꯜꯂꯨꯔꯦ, ꯑꯗꯨꯕꯨ ꯁꯣꯝꯗ ꯈꯤꯇꯪ ꯅꯨꯡꯉꯥꯏꯇꯦ ꯁꯨꯃꯥꯏꯅ ꯕꯦꯛꯐꯥꯌꯔ ꯇꯧꯔꯛꯄꯁꯦ꯫ ꯑꯇꯣꯞꯄ ꯌꯥꯎꯗꯕ MLAꯁꯤꯡꯗꯨ ꯂꯣꯏ ꯍꯥꯏꯕꯤꯌꯨ꯫ ꯑꯩꯈꯣꯏꯅ ꯄꯥꯝꯃꯤꯁꯦ ꯃꯅꯤꯄꯨꯔꯁꯦ ꯑꯦꯁ ꯋꯥꯟ ꯐꯣꯔꯁ, ꯑꯩꯈꯣꯏꯒꯤ ꯂꯤꯗꯔ ꯑꯣꯐ the ꯍꯥꯎꯁꯅ, ꯑꯣꯅꯔꯦꯕꯜ ꯁ꯭ꯄꯤꯀꯔꯅ ꯂꯤꯗ ꯇꯧꯕꯤꯌꯨ꯫ ꯑꯩꯈꯣꯏꯗꯤ MLAꯁꯤ ꯃꯣꯏ ꯃꯅꯤꯡ ꯃꯈꯥꯗ ꯂꯩꯕꯅꯤ, ꯃꯣꯏ ꯃꯇꯨꯡ ꯏꯟꯖꯔꯤꯅꯤ, ꯑꯗꯨ ꯇꯧꯕꯤꯌꯨ꯫ ꯑꯗꯨꯒ ꯃꯅꯤꯄꯨꯔ ꯑꯦꯁ ꯋꯥꯟ ꯐꯣꯔꯁ ꯆꯠꯁꯤ꯫ ꯑꯗꯨ ꯑꯩꯈꯣꯏ ꯀꯩꯅꯣꯅꯤ꯫ ꯑꯗꯨꯒ ꯑꯩꯈꯣꯏꯒꯤ ꯁꯤꯒꯤ ꯑꯩꯈꯣꯏ ꯑꯣꯅꯔꯦꯕꯜ ꯔꯥꯙꯦꯁ꯭ꯌꯥꯝꯅꯁꯨ ꯍꯥꯏꯕꯤꯈ꯭ꯔꯦ, ꯁꯤꯒꯤ ꯑꯦꯟꯇꯥꯌꯔ ꯀꯩꯅꯣꯁꯦ ꯑꯩꯈꯣꯏ ꯈꯕꯔꯗ ꯐꯣꯡꯗꯣꯛꯆꯔꯛꯀꯦ, ꯑꯗꯨꯒ ꯃꯤꯗꯤꯌꯥꯗ ꯊꯥꯗꯣꯛꯆꯔꯛꯀꯦ꯫ ꯃꯌꯥꯝ ꯐꯖꯅ ꯄꯦꯟꯅ ꯄꯥꯕꯤꯔꯣ꯫ ꯁꯤꯗ PR ꯍꯥꯏꯕ ꯄꯣꯠ ꯑꯃꯠꯇ ꯃꯦꯟꯁꯟ ꯇꯧꯗꯦ꯫ ꯁ꯭ꯄꯦꯁꯦꯜ ꯑꯦꯔꯦꯟꯖꯃꯦꯟꯠꯁꯦ ꯑꯩꯈꯣꯏ ꯑꯣꯅꯔꯦꯕꯜ ꯔꯥꯙꯦꯁ꯭ꯌꯥꯝꯅ ꯐꯖꯅ ꯑꯦꯛꯁꯄ꯭ꯂꯦꯟ ꯇꯧꯈ꯭ꯔꯦ꯫ ꯑꯗꯨ ꯍꯥꯏꯔꯒ ꯑꯩ ꯁꯤꯗ ꯂꯣꯏꯁꯤꯜꯂꯒꯦ꯫ ꯑꯍꯥꯟꯕꯗ ꯃꯅꯤꯄꯨꯔ ꯄ꯭ꯔꯖꯥ ꯄꯨꯝꯅꯃꯛꯄꯨ ꯏꯀꯣꯛ ꯅꯣꯟꯅ ꯈꯨꯔꯨꯝꯖꯕꯒ ꯂꯣꯏꯅꯅ ꯍꯟꯗꯛꯀꯤ ꯊꯧꯗꯣꯛꯁꯤꯗ ꯊꯋꯥꯏꯅ ꯄꯣꯟꯊꯥ ꯑꯣꯏꯈ꯭ꯔꯕ ꯑꯗꯤ ꯑꯩꯈꯣꯏꯒꯤ ꯄ꯭ꯔꯖꯥ ꯄꯨꯝꯅꯃꯛꯀꯤ ꯃꯐꯝꯗ, ꯏꯆꯤꯜ ꯏꯅꯥꯎꯁꯤꯡꯒꯤ ꯃꯐꯝꯗ ꯑꯩ ꯁ꯭ꯔꯙꯥꯟꯖꯂꯤ ꯀꯠꯆꯔꯤ꯫ ꯑꯗꯨꯒ ꯑꯋꯥꯕ ꯇꯥꯔꯕ ꯏꯃꯥ ꯏꯆꯥ ꯄ꯭ꯔꯖꯥ ꯄꯨꯝꯅꯃꯛꯀꯤ ꯑꯋꯥꯕꯗꯁꯨ ꯁꯔꯨꯛ ꯌꯥꯖꯔꯤ꯫ ꯑꯩꯈꯣꯏ ꯃꯦꯒꯤ ꯇꯥꯡ 3ꯗꯒꯤ ꯊꯧꯗꯣꯛꯁꯦ ꯊꯣꯛꯈ꯭ꯔꯕ ꯃꯇꯨꯡꯗ MLAꯁꯤꯡꯁꯦ ꯌꯥꯝꯅ ꯀꯪꯀ꯭ꯔꯤꯠ ꯑꯣꯏꯕ, ꯑꯩꯈꯣꯏ ꯄꯨꯜꯂꯒ ꯃꯤꯇꯤꯡ ꯑꯃꯠꯇ ꯀꯧꯔꯛꯑꯗꯤ ꯍꯥꯏꯗꯅ ꯉꯥꯏꯔꯒ ꯂꯩꯕ ꯇꯥꯟꯖꯥꯗꯨꯗ ꯑꯩꯈꯣꯏ ꯍꯟꯗꯛꯀꯤ ꯖꯨꯟꯒꯤ ꯇꯥꯡ 7ꯇ ꯑꯣꯅꯔꯦꯕꯜ MLAꯁꯤꯡꯅ ꯑꯩꯈꯣꯏꯗ ꯑꯗꯩ ꯂꯩꯕꯥꯛꯀꯤ ꯁꯤꯆꯨꯋꯦꯁꯟꯁꯦ ꯈꯟꯅꯁꯤ ꯍꯥꯏꯗꯅ ꯑꯩꯈꯣꯏ ꯁ꯭ꯄꯤꯀꯔꯒꯤ ꯆꯦꯝꯕꯔꯗ ꯀꯧꯔꯛꯈꯤ꯫ ꯑꯩꯈꯣꯏ ꯏꯁꯥꯃꯛ ꯑꯦꯇꯦꯟ ꯇꯧꯏ꯫ ꯑꯗꯣ ꯑꯦꯖꯦꯟꯗꯥꯁꯦ ꯀꯩꯅꯣꯅ ꯍꯪꯕ ꯀꯥꯟꯗ, ꯇꯥꯡ 6ꯀꯤ ꯅꯨꯡꯗꯥꯡꯋꯥꯏꯔꯝꯗ ꯑꯣꯅꯔꯦꯕꯜ MLAꯁꯤꯡ ꯀꯧꯔꯒ ꯃꯅꯤꯄꯨꯔꯗ ꯑꯣꯅꯔꯦꯕꯜ CMꯅ PR ꯊꯝꯃꯅꯤ, ꯅꯣꯏ ꯅꯣꯏꯒꯤ ꯑꯌꯥꯕ ꯄꯤꯔꯝꯃꯣ ꯍꯥꯏꯗꯅ ꯇꯧꯕ ꯀꯥꯟꯗꯨꯗ, ꯅꯨꯃꯤꯠꯇꯨꯗ ꯀꯅꯥꯒꯨꯝꯕ ꯑꯣꯅꯔꯦꯕꯜ ꯃꯤꯅꯤꯁꯇꯔ ꯈꯔꯗꯤ ꯑꯗꯩ ꯔꯤꯖꯥꯏꯟ ꯇꯧꯔꯒꯦ ꯍꯥꯏꯅ ꯑꯌꯥꯕ ꯄꯤꯊꯣꯛꯑꯝꯃꯤ꯫ ꯑꯗꯨꯒ MLA minister ꯈꯔ ꯑꯃꯅ ꯃꯗꯨ ꯌꯥꯔꯣꯏ ꯍꯥꯏꯅ ꯊꯣꯛꯂꯛꯈꯤꯕꯒꯤ ꯑꯦꯖꯦꯟꯗꯥ ꯑꯣꯏꯅ ꯇꯧꯈꯤ꯫ ꯃꯇꯝꯗꯨꯗ ꯑꯩ ꯏꯁꯥꯅꯕꯨ ꯍꯥꯏ, ꯂꯩꯕꯥꯛꯀꯤ ꯁꯨꯛ ꯂꯨꯔꯕ ꯃꯇꯝꯗ ꯀꯔꯤꯒꯤ PR ꯊꯝꯗꯣꯏꯅꯣ? ꯀꯩꯗꯧꯕꯒꯤ ꯑꯗꯨꯒꯤ ꯋꯥꯐꯝꯗꯨ ꯆꯠꯅꯕ ꯌꯥꯕ꯭ꯔꯥ? ꯅꯣꯏ ꯂꯩꯕꯥꯛ ꯉꯥꯛꯏꯕ ꯅꯣꯏꯅ ꯀꯅꯥꯒꯨꯝꯕꯅ ꯃꯗꯨꯗ ꯑꯣꯅꯔꯦꯕꯜ CMꯅ ꯑꯌꯥꯕ ꯄꯤꯊꯣꯛꯑꯦ ꯍꯥꯏꯕꯁꯦ ꯍꯥꯏꯕ ꯌꯥꯕ꯭ꯔꯥ? ꯗꯥꯏꯇ ꯂꯩꯇꯕ ꯋꯥ ꯉꯥꯡꯉꯤꯕ ꯀꯔꯤꯅꯣ ꯍꯥꯏꯅ ꯑꯩꯁꯦ ꯁꯦꯅꯤꯌꯔ ꯃꯦꯝꯕꯔ ꯑꯃ ꯑꯣꯏꯅ ꯑꯩ ꯃꯌꯥꯝꯗ ꯊꯝꯃꯤ꯫ ꯑꯗꯨ ꯈꯟꯅꯔꯕ ꯃꯇꯨꯡꯗ PR ꯊꯝꯕ ꯌꯥꯔꯣꯏ ꯍꯥꯏꯕ ꯋꯥꯔꯦꯞꯁꯦ ꯑꯩꯈꯣꯏ ꯑꯣꯜꯔꯦꯗꯤ ꯂꯧꯈ꯭ꯔꯕꯅꯤ ꯑꯩꯈꯣꯏ ꯃꯌꯥꯝꯅ꯫ ꯑꯗꯨꯒ ꯇꯥꯡ 9 ꯐꯥꯎꯕꯗ ꯈꯟꯅꯔꯒ ꯑꯩꯈꯣꯏ ꯗꯦꯜꯂꯤꯗ ꯆꯠꯁꯤ, ꯑꯩꯈꯣꯏ ꯑꯗꯤ ꯅꯨꯃꯤꯠꯁꯤ ꯊꯥ ꯍꯦꯜꯂꯛꯈ꯭ꯔꯕꯅꯤꯅ ꯑꯩꯈꯣꯏ ꯁꯦꯟꯇꯔꯒꯤ ꯂꯤꯗꯔꯗ ꯄ꯭ꯔꯦꯁꯔ ꯇꯧꯁꯤ ꯍꯥꯏꯗꯅ ꯇꯧꯅꯔꯕ ꯃꯇꯨꯡꯗ ꯉꯁꯥꯏꯒꯤ ꯑꯊꯤꯡꯕ ꯌꯥꯎꯏ ꯍꯥꯏ, ꯀꯅꯥꯅ ꯊꯤꯡꯉꯤꯅꯣ, ꯆꯠꯄ ꯌꯥꯅꯤ ꯌꯥꯔꯣꯏ, ꯑꯗꯨ ꯇꯧꯏ ꯇꯧꯗꯦꯅ ꯃꯌꯥꯝ ꯑꯃ ꯇꯥꯔꯦ꯫ ꯑꯗꯒꯤ ꯂꯥꯏꯛ ꯃꯥꯏꯟꯗꯦꯗ ꯒ꯭ꯔꯨꯞ ꯈꯔ, ꯑꯦꯁ, ꯂꯩꯕꯥꯛꯀꯤ ꯄ꯭ꯔꯖꯥꯁꯤꯡꯅ ꯁꯤ ꯌꯧꯅ ꯋꯥꯔꯕ ꯃꯇꯝꯗ ꯑꯩꯈꯣꯏꯅ ꯁꯤꯗ ꯂꯩꯊꯣꯛꯄꯁꯤꯅ ꯌꯥꯔꯔꯣꯏ, ꯑꯗꯩ ꯄ꯭ꯔꯣꯕ꯭ꯂꯦꯝꯁꯤ ꯁꯣꯜꯕ ꯇꯧꯗꯕ ꯌꯥꯗꯦ꯫ ꯑꯗꯨꯅ ꯑꯩꯈꯣꯏ BJP ꯁꯔꯀꯥꯔꯒꯤꯁꯨ ꯑꯗꯩ ꯂꯤꯗꯔ ꯂꯩꯔꯤꯕꯅꯤꯅ, ꯑꯩꯈꯣꯏ ꯃꯅꯤꯄꯨꯔꯗꯁꯨ BJP ꯂꯩꯕꯅꯤꯅ ꯆꯠꯁꯤ ꯍꯥꯏꯗꯅ ꯂꯥꯛꯑꯒ ꯉꯁꯥꯏꯁꯨ ꯍꯥꯏꯕꯤꯈ꯭ꯔꯦ, ꯇꯥꯡ 15ꯗ 14ꯗ ꯂꯥꯛꯑꯦ, ꯑꯗꯨꯒ 15ꯗ ꯑꯦꯄꯣꯏꯟꯠꯃꯦꯟꯠ ꯁꯤꯠ ꯇꯧꯔꯦ, 16ꯗ ꯍꯥꯏꯗꯤ ꯃꯗꯨꯒꯤ ꯑꯦꯛꯅꯣꯂꯦꯖꯃꯦꯟꯠꯗꯣ ꯄꯤꯔꯛꯈ꯭ꯔꯦ꯫ ꯑꯗꯨꯕꯨ ꯒ꯭ꯔꯨꯞ ꯑꯍꯨꯝ ꯃꯔꯤ ꯍꯥꯏꯗꯤ PM ꯎꯅꯒꯦ ꯍꯥꯏꯕꯗꯨꯅ ꯃꯔꯝ ꯑꯣꯏꯗꯅ ꯀꯅꯥꯕꯨ ꯎꯅꯒꯗꯒꯦ? ꯑꯃ ꯎꯅꯔꯦ, ꯑꯃ ꯎꯅꯔꯦ, ꯐꯖꯗ꯭ꯔꯦ, ꯃꯇꯝꯁꯨ ꯆꯤꯟꯁꯤꯜꯂꯦ ꯍꯥꯏꯗꯅ ꯄ꯭ꯔꯥꯏꯝ ꯃꯤꯅꯤꯁꯇꯔꯁꯤ ꯑꯃꯦꯔꯤꯀꯥꯒꯤ ꯈꯣꯡꯆꯠ ꯇꯥꯡ 20ꯒꯤ ꯅꯨꯡꯗꯥꯡꯗ ꯆꯠꯈꯤꯒꯗꯕꯅꯤꯅ, 19ꯁꯤꯗ ꯑꯩꯈꯣꯏꯅ ꯍꯥꯟꯅ ꯗ꯭ꯔꯥꯐ ꯇꯧꯖꯔꯒ ꯂꯩꯕ ꯃꯦꯃꯣꯔꯦꯟꯗꯝꯁꯤ, ꯍꯥꯏꯗꯤ ꯃꯅꯤꯄꯨꯔꯒꯤ ꯏꯁꯨꯁꯨ ꯍꯥꯏꯐꯦꯠ ꯈꯟꯅꯒꯅꯦꯅ ꯑꯩꯈꯣꯏꯅ ꯇꯥꯏ꯫ ꯑꯗꯨ ꯑꯣꯏꯔꯗꯤ ꯁꯕꯃꯤꯠ ꯇꯧꯍꯧꯁꯦꯅ ꯄꯨꯡ 11ꯒ ꯃꯤꯅꯤꯠ 40ꯗ ꯁꯕꯃꯤꯠ ꯇꯧꯕꯅꯤ꯫ ꯑꯗꯨ ꯍꯧꯖꯤꯛ ꯇꯧꯔꯦ꯫ ꯃꯇꯝꯗꯨꯗ ꯄ꯭ꯔꯥꯏꯝ ꯃꯤꯅꯤꯁꯇꯔꯅ ꯍꯥꯏꯗꯤ ꯄꯤꯔꯝꯕ ꯏꯟꯁꯇ꯭ꯔꯛꯁꯟꯒꯤ ꯃꯇꯨꯡ ꯏꯟꯅ ꯍꯟꯗꯛꯀꯤ ꯇꯥꯡ 24 ꯄꯨꯡ 4ꯗ ꯍꯥꯏꯗꯤ ꯑꯣꯜ ꯄꯥꯔꯇꯤ ꯃꯤꯇꯤꯡ ꯇꯧꯔꯒ ꯃꯅꯤꯄꯨꯔꯒꯤ ꯁꯤꯆꯨꯋꯦꯁꯟꯁꯤ ꯈꯟꯅꯒꯅꯤ ꯍꯥꯏꯕꯒꯤ ꯉꯔꯥꯡ ꯏꯟꯗꯤꯌꯥ ꯇꯨꯗꯦꯗ ꯑꯩꯈꯣꯏ ꯁꯣꯏ ꯇꯧꯖꯈꯤꯕ MLA ꯃꯥꯄꯟꯒꯤ ꯄꯣꯠꯁꯨ ꯌꯥꯎꯔꯒ ꯍꯥꯏꯗꯤ ꯐꯣꯡꯕꯗꯣ ꯑꯩꯈꯣꯏ ꯎꯔꯦ꯫ ꯑꯗꯨꯅ ꯍꯧꯖꯤꯛ ꯑꯩꯈꯣꯏ ꯃꯁꯦꯜꯒꯤ ꯃꯔꯛꯇ ꯃꯤꯁꯑꯟꯗꯔꯁꯇꯦꯟꯗꯤꯡ ꯀꯔꯤꯁꯨ ꯂꯩꯇꯦ꯫ ꯀꯅꯥꯒꯨꯝꯕꯅ ꯗꯤꯁꯀꯁꯟ ꯑꯋꯥꯔꯗ ꯅꯠꯇ꯭ꯔꯒ ꯃꯦꯗꯤꯌꯥꯗ ꯑꯩꯈꯣꯏꯒꯤ ꯌꯨꯅꯤꯇꯤꯁꯦ ꯊꯨꯒꯥꯏꯕ ꯄꯥꯝꯕ, ꯀꯅꯥꯒꯨꯝꯕ ꯑꯃꯒꯤ ꯚꯦꯁꯇꯦꯗ ꯏꯟꯇꯔꯦꯁꯇ ꯊꯕꯛ ꯇꯧꯅꯤꯡꯕ ꯃꯥꯟꯕ, ꯑꯗꯨꯒ ꯈ꯭ꯋꯥꯏꯗꯒꯤ ꯍꯦꯟꯅ ꯂꯥꯏꯕꯛ ꯊꯤꯔꯤꯅ ꯑꯩꯈꯣꯏ ꯏꯆꯥꯒꯨꯝꯕ ꯉꯥꯛꯇꯅꯤ ꯁꯥꯇ꯭ꯔꯁꯤꯡ꯫ ꯍꯥꯏꯗꯤ ꯑꯩꯈꯣꯏꯅ ꯊꯝꯖꯔꯤꯕ, ꯑꯩꯈꯣꯏꯅ ꯂꯥꯛꯆꯔꯤꯕ ꯈꯨꯗꯤꯡꯃꯛ ꯃꯅꯤꯄꯨꯔ ꯄ꯭ꯔꯖꯥꯒꯤ ꯏꯟꯇꯔꯦꯁꯇꯅꯤ꯫ ꯃꯣꯏꯅ ꯄ꯭ꯔꯦꯁꯔ ꯄꯤꯕꯒꯤ ꯃꯇꯨꯡ ꯏꯟꯅ ꯂꯥꯛꯄꯅꯤ꯫ ꯑꯩꯈꯣꯏ ꯕꯦꯁ ꯂꯦꯚꯦꯜꯗ ꯍꯣꯠꯅꯕꯅꯤ꯫ ꯑꯗꯨꯗ PR ꯑꯩꯈꯣꯏꯅ ꯄꯨꯔꯛꯄꯗꯤ ꯌꯥꯔꯣꯏ ꯀꯥꯏꯅ ꯍꯥꯏꯕꯁꯦ ꯑꯩꯈꯣꯏꯗꯤ ꯌꯥꯝ ꯇꯥꯏꯑꯣꯟꯅꯈ꯭ꯔꯦꯕ꯫ ꯀꯃꯥꯏꯅ MLA ꯑꯩꯈꯣꯏꯅ ꯃꯅꯤꯄꯨꯔꯗ PR ꯊꯝꯕ ꯄꯥꯝꯗꯣꯏꯅꯣ? ꯑꯩꯈꯣꯏꯅ ꯏꯔꯤꯕ ꯄꯣꯠꯁꯤꯗꯁꯨ PRꯒꯤ ꯋꯥꯐꯝ ꯑꯃꯠꯇ ꯌꯥꯎꯗꯦꯕ꯫ ꯑꯩꯈꯣꯏꯒꯤ ꯊꯃꯣꯏ ꯁꯦꯡꯅ ꯃꯅꯤꯄꯨꯔꯗ ꯁꯥꯟꯇꯤ ꯄꯨꯔꯛꯅꯕ, ꯀꯥꯡꯂꯨꯞ ꯃꯁꯦꯟ ꯍꯥꯠꯅ ꯁꯨꯅꯕ ꯊꯣꯛꯇꯅꯕ, ꯅꯨꯡꯁꯤ ꯆꯥꯟꯅꯅ ꯂꯩꯃꯤꯟꯅꯅꯕꯒꯤꯗꯃꯛꯇ ꯑꯩꯈꯣꯏ ꯊꯝꯖꯕꯅꯤ꯫ ꯏꯚꯟ BJPꯒꯤ ꯂꯤꯗꯔꯁꯤꯡ ꯎꯅꯕ ꯀꯥꯟꯗ, ꯏꯚꯟ BL ꯁꯟꯇꯣꯁꯇꯁꯨ ꯑꯩ ꯊꯃꯣꯏ ꯁꯦꯡꯅ ꯍꯥꯏꯕꯅꯤ, ꯑꯩꯈꯣꯏ ꯄ꯭ꯔꯥꯏꯝ ꯃꯤꯅꯤꯁꯇꯔ ꯎꯅꯅꯕ ꯁꯤꯟꯕꯤꯌꯨ, ꯄ꯭ꯔꯥꯏꯝ ꯃꯤꯅꯤꯁꯇꯔ ꯎꯅꯔꯒ ꯑꯩꯈꯣꯏꯒꯤ ꯄꯨꯛꯅꯤꯡꯒꯤ ꯑꯣꯏꯕ ꯄꯥꯎꯗꯝ ꯊꯝꯖꯒꯦ꯫ ꯑꯁꯥꯝ ꯔꯥꯏꯐꯜꯒꯤ ꯃꯃꯥꯡꯗ ꯍꯥꯏꯗꯤ ꯅꯣꯡꯃꯩ ꯀꯥꯞꯍꯟꯕ, ꯌꯨꯝ ꯃꯩ ꯊꯥꯍꯟꯕ, ꯑꯗꯨꯒ ꯁꯤ ꯁꯨꯒꯤ ꯈꯨꯗꯣꯡꯆꯥꯕ ꯂꯧꯔꯒ ꯁꯤ ꯆꯤꯟ ꯀꯨꯀꯤ ꯗꯤꯐꯦꯟꯁ ꯐꯣꯔꯁꯅ ꯑꯩꯈꯣꯏ ꯃꯩꯇꯩ ꯍꯥꯠꯂꯤꯉꯩꯗꯤ ꯃꯅꯤꯄꯨꯔꯗ ꯁꯥꯟꯇꯤ ꯄꯨꯔꯛꯄ ꯉꯝꯃꯣꯏ꯫ ꯑꯗꯨꯅ ꯃꯁꯤ ꯂꯦꯞꯍꯟꯒꯗꯕꯅꯤ ꯍꯥꯏꯕ ꯑꯀꯟꯕ ꯋꯥꯐꯝ ꯐꯥꯎꯕ ꯊꯝꯃꯒ, ꯍꯥꯏꯗꯤ ꯄꯥꯔꯇꯤꯒꯤ ꯑꯃꯒꯤ ꯑꯃꯒꯤ ꯂꯣꯏꯅꯃꯛ ꯀꯥꯎꯊꯣꯛꯑꯒ ꯃꯅꯤꯄꯨꯔ ꯄ꯭ꯔꯖꯥꯒꯤ ꯏꯟꯇꯔꯦꯁꯇ ꯉꯥꯡꯖꯔꯤꯕ, ꯍꯣꯠꯅꯖꯔꯤꯕ ꯑꯩꯈꯣꯏꯕꯨ ꯃꯅꯤꯄꯨꯔ ꯊꯨꯒꯥꯏꯅꯕ ꯁꯤꯟꯕ, PR ꯄꯨꯔꯛꯅꯕ ꯑꯣꯏꯅ, ꯍꯥꯏꯗꯤ ꯍꯣꯠꯅꯕ ꯑꯣꯏꯅ ꯎꯍꯟꯕ ꯀꯅꯥꯒꯤ ꯊꯧꯏꯟꯁꯤꯅꯣ? ꯑꯗꯨꯒ ꯐꯖꯅ ꯄꯥꯕꯤꯌꯨ, ꯉꯁꯤꯃꯛ ꯑꯩꯈꯣꯏ ꯂꯣꯏꯅꯃꯛ ꯃꯦꯗꯤꯌꯥꯗ ꯐꯣꯀꯁ ꯇꯧꯒꯅꯤ꯫ ꯌꯥꯏ, ꯑꯩꯈꯣꯏ ꯑꯦꯅꯤ ꯗꯟꯗꯤ ꯄꯤꯕꯤꯕ ꯌꯥꯏ, ꯑꯗꯨꯒ ꯁꯦꯔꯥꯟ ꯇꯨꯔꯥꯟ ꯎꯍꯜꯂꯒ ꯑꯩꯈꯣꯏꯕꯨ, ꯍꯥꯏꯗꯤ ꯃꯅꯤꯄꯨꯔ ꯄ꯭ꯔꯖꯥꯗ ꯃꯤꯁꯒꯥꯏꯗ ꯇꯧꯔꯒ ꯂꯥꯟꯅ ꯎꯍꯟꯅꯕ ꯍꯣꯠꯅꯕꯗꯤ ꯑꯩꯈꯣꯏ ꯌꯥꯕ ꯉꯝꯖꯔꯣꯏ꯫ ꯑꯗꯨꯅ ꯑꯩꯈꯣꯏ ꯍꯧꯖꯤꯛꯁꯨ ꯂꯩꯔꯤ꯫ ꯑꯩꯈꯣꯏ ꯃꯣꯏ ꯑꯃꯅꯤ ꯆꯠꯅꯈ꯭ꯔꯒꯁꯨ ꯄ꯭ꯔꯥꯏꯝ ꯃꯤꯅꯤꯁꯇꯔ ꯇꯥꯡ 24ꯗꯁꯨ ꯍꯣꯝꯒꯤꯗ ꯑꯣꯜ ꯄꯥꯔꯇꯤ ꯃꯤꯇꯤꯡ ꯇꯧꯔꯅꯤ꯫ ꯑꯗꯨꯒ ꯄ꯭ꯔꯥꯏꯝ ꯃꯤꯅꯤꯁꯇꯔ ꯂꯥꯛꯑꯕ ꯃꯇꯨꯡꯗ ꯃꯣꯏꯅ ꯂꯧꯈꯠꯄ ꯁ꯭ꯇꯦꯞꯇꯣ ꯌꯦꯡꯉꯒ ꯑꯩꯈꯣꯏ ꯃꯅꯤꯄꯨꯔꯗ ꯑꯗꯨꯝ ꯍꯜꯂꯛꯀꯅꯤ꯫ ꯑꯗꯨꯅ ꯂꯥꯟꯅ ꯃꯔꯥꯜ ꯁꯤꯖꯟꯕ ꯃꯥꯟꯕ ꯊꯧꯑꯣꯡꯁꯤꯡꯁꯤꯗꯤ ꯂꯩꯕꯥꯛꯀꯤ ꯂꯨꯔꯕ ꯃꯇꯝꯗ ꯀꯅꯥꯒꯨꯝꯕ ꯑꯣꯔꯒꯅꯥꯏꯖꯦꯁꯟ ꯑꯣꯏꯔꯣ, CSO ꯑꯣꯏꯔꯣ, ꯁꯥꯇ꯭ꯔꯒꯤ ꯑꯣꯔꯒꯅꯥꯏꯖꯦꯁꯟ ꯑꯣꯏꯔꯣ, ꯃꯔꯝ ꯆꯥꯗꯕꯗꯨꯗꯤ ꯑꯩꯈꯣꯏ ꯌꯥꯖꯕ ꯉꯝꯃꯣꯏ꯫ ꯌꯥꯝ ꯀꯨꯞꯅ ꯅꯩꯅꯕꯤꯌꯨ, ꯄꯥꯕꯤꯌꯨ, ꯃꯦꯃꯣꯔꯦꯟꯗꯝꯁꯤꯗ ꯀꯔꯤ ꯂꯥꯟꯕ ꯌꯥꯎꯔꯒꯦꯅ ꯏꯟꯇꯦꯂꯦꯛꯆꯨꯋꯦꯜꯁꯤꯡꯗꯒꯤ ꯑꯁꯣꯏꯕꯗꯣ ꯊꯤꯜꯂꯒ ꯅꯣꯏꯅ ꯉꯥꯡꯉꯤꯕ ꯋꯥꯁꯦ ꯁꯤꯅꯦꯅ ꯍꯥꯏꯕꯤꯌꯨ ꯌꯥꯏ꯫ ꯁꯤꯗ ꯃꯅꯤꯄꯨꯔ ꯍꯧꯖꯤꯛ ꯃꯤ 100ꯒꯤ ꯃꯊꯛꯇ ꯁꯤꯔꯦ, ꯃꯤ 300ꯒꯤ ꯃꯊꯛꯇ ꯍꯥꯏꯗꯤ ꯁꯣꯛꯑꯦ, ꯑꯗꯒꯤ ꯃꯤ 50,000ꯒꯤ ꯃꯊꯛꯇ ꯆꯦꯟꯅꯔꯦ, ꯌꯨꯝ 4,000-5,000 ꯊꯩ꯫ ꯃꯅꯤꯄꯨꯔꯁꯤꯕꯨ ꯂꯣ ꯑꯦꯟ ꯑꯣꯔꯗꯔꯁꯦ ꯐꯔꯤꯅ ꯍꯥꯏꯒꯗ꯭ꯔꯕ ꯑꯩꯈꯣꯏꯅ? ꯃꯅꯤꯄꯨꯔ ꯂꯣ ꯑꯦꯟ ꯑꯣꯔꯗꯔ ꯌꯥꯝ ꯐꯔꯤ, ꯄ꯭ꯔꯥꯏꯝ ꯃꯤꯅꯤꯁꯇꯔ ꯎꯅꯖꯒꯦ ꯍꯥꯏꯕ ꯑꯩꯈꯣꯏꯅ ꯍꯥꯏꯒꯗ꯭ꯔꯥ? ꯄ꯭ꯔꯖꯥꯒꯤ ꯊꯥꯖꯕ ꯃꯥꯡꯉꯤꯕ, ꯀꯣꯟꯐꯤꯗꯦꯟꯁ, ꯇ꯭ꯔꯁ ꯂꯩꯇ꯭ꯔꯤꯁꯦ ꯔꯦꯁꯇꯣꯔ ꯇꯧꯍꯟꯕꯤꯌꯨ ꯍꯥꯏꯕꯅꯤ꯫ ꯔꯨꯜ ꯑꯣꯐ ꯂꯣ ꯍꯥꯏꯗꯤ ꯂꯩꯍꯟꯕꯤꯌꯨ ꯍꯥꯏꯕꯅꯤ꯫ ꯁꯤꯗ ꯑꯩꯈꯣꯏꯅ ꯁꯤ ꯗꯤꯃꯥꯟ ꯇꯧꯔꯤꯕ ꯑꯩꯈꯣꯏꯁꯤꯕꯨ PR ꯄꯨꯔꯛꯅꯕ ꯂꯩꯕꯅꯤ, ꯆꯠꯄꯅꯤ ꯍꯥꯏꯕꯒꯤ ꯋꯥꯈꯜꯂꯣꯟ ꯂꯥꯛꯇꯥꯔꯒꯗꯤ ꯑꯩꯈꯣꯏ ꯑꯟꯗꯔꯁ꯭ꯇꯦꯟ ꯇꯧꯕ ꯉꯝꯗꯦ꯫ ꯁꯨꯝꯕ ꯋꯥꯈꯜꯂꯣꯟꯁꯤꯡꯁꯦ ꯊꯥꯗꯣꯛꯄꯤꯌꯨ꯫ ꯑꯩꯈꯣꯏ ꯂꯩꯕꯥꯛꯀꯤꯗꯃꯛꯇ ꯊꯋꯥꯏ ꯊꯥꯔꯁꯨ ꯊꯥꯒꯅꯤ, ꯑꯗꯨꯒ ꯊꯧꯅꯥ ꯐꯅꯁꯨ ꯍꯣꯠꯅꯔꯤ ꯉꯁꯤ ꯐꯥꯎꯕꯗ꯫ ꯑꯦꯅꯤ ꯗꯤꯁꯀꯁꯟꯗ ꯑꯩꯈꯣꯏ ꯃꯩꯇꯩ ꯃꯆꯥ ꯃꯅꯤꯄꯨꯔꯒꯤ, ꯍꯥꯏꯗꯤ ꯃꯅꯤꯄꯨꯔ ꯄ꯭ꯔꯖꯥꯒꯤ ꯏꯟꯇꯔꯦꯁꯇ ꯋꯥ ꯉꯥꯡꯕ ꯀꯥꯟꯗ ꯀꯤꯊꯨꯞ ꯈꯨꯔꯣꯏꯅ ꯋꯥ ꯉꯥꯡꯕ ꯃꯤꯁꯛ ꯑꯃꯠꯇ ꯅꯠꯇꯦ꯫ ꯑꯗꯨꯒ ꯑꯩꯈꯣꯏ ꯀꯅꯥꯒꯨꯝꯕ ꯃꯤꯅ ꯁꯥꯟꯅꯕꯁꯨ ꯌꯥꯔꯣꯏ꯫ ꯌꯥꯝꯅ ꯂꯩꯕꯥꯛ ꯅꯨꯡꯁꯤꯖꯕ ꯀꯥꯡꯕꯨꯅꯤ꯫ ꯑꯩꯈꯣꯏ ꯀꯅꯥꯒꯨꯝꯕ ꯑꯝꯇ, ꯑꯩꯈꯣꯏ ꯌꯥꯝ ꯎꯏ꯫ ꯁꯦ ꯁꯣꯁꯤꯌꯦꯜ ꯃꯦꯗꯤꯌꯥꯗ ꯐꯦꯛ ꯑꯦꯀꯥꯎꯟ ꯍꯥꯡꯇꯣꯛꯑ ꯈꯣꯠꯇꯣꯛꯑꯒ ꯑꯩꯈꯣꯏꯕꯨ ꯂꯥꯟꯅꯕ ꯍꯣꯠꯅꯕ, ꯃꯦꯗꯤꯌꯥꯗ ꯑꯩꯈꯣꯏꯕꯨ ꯁꯦꯔꯥꯟ ꯇꯨꯔꯥꯟ ꯒꯥꯏꯗ ꯇꯧꯅꯅꯕ ꯍꯣꯠꯅꯕ ꯌꯥꯔꯣꯏ꯫ ꯃꯅꯤꯄꯨꯔ ꯑꯄꯤꯛꯄ ꯂꯝꯗꯝꯅꯤ꯫ ꯀꯅꯥꯅ ꯑꯆꯨꯝꯕ ꯇꯧꯔꯤ, ꯀꯅꯥꯅ ꯑꯔꯥꯟꯕ ꯇꯧꯔꯤ, ꯀꯅꯥꯅ ꯑꯣꯏꯗꯕ ꯉꯥꯡꯉꯤ, ꯃꯅꯤꯄꯨꯔꯒꯤ ꯄ꯭ꯔꯖꯥꯅ ꯂꯦꯞꯆꯁꯅꯨ꯫ ꯑꯗꯨꯒ ꯑꯩꯈꯣꯏꯅ ꯑꯣꯏꯗ ꯄꯥꯗꯕ ꯉꯥꯡꯗꯅ ꯑꯔꯥꯟꯕ ꯊꯕꯛ ꯇꯧꯔꯒꯗꯤ ꯑꯩꯈꯣꯏꯗꯤ ꯑꯦꯅꯤ ꯗꯟꯗꯤ ꯄꯤꯕꯗ ꯑꯩꯈꯣꯏ ꯍꯔꯥꯎꯅ ꯌꯥꯖꯒꯅꯤ꯫ ꯑꯗꯨꯅ ꯄꯨꯝꯅꯃꯛ ꯑꯃꯨꯛ ꯍꯟꯅ ꯈꯨꯔꯨꯝꯖꯔꯤ, ꯄꯨꯝꯅꯃꯛꯄꯨ ꯊꯥꯒꯠꯆꯔꯤ꯫ ꯑꯗꯨꯒ ꯃꯅꯤꯄꯨꯔ ꯏꯪꯕ ꯇꯞꯄ ꯁꯥꯟꯇꯤ ꯂꯩꯕ ꯂꯝꯗꯝ ꯏꯁꯣꯔꯅ ꯑꯃꯨꯛ ꯍꯟꯅ ꯄꯨꯔꯛꯄ ꯑꯣꯏꯔꯁꯅꯨ ꯍꯥꯏꯕ ꯋꯥꯐꯝꯁꯦ ꯊꯝꯖꯔꯒ ꯑꯩ ꯑꯃꯨꯛꯀ ꯍꯟꯅ ꯈꯨꯔꯨꯝꯖꯔꯤ꯫ Thank you.